ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯔꯤꯀꯤ ꯊꯣꯛꯁꯣꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯑꯌꯨꯛ ꯌꯦꯟꯗꯥ ꯑꯉꯟꯕꯗꯨꯗ ꯃꯀꯣꯛ ꯇꯥꯡꯕꯗꯒꯤ ꯇꯥꯡꯕ ꯀꯣꯛꯇꯥꯡꯗꯨ ꯃꯤꯡꯁꯦꯜ ꯃꯃꯥꯡꯗ ꯂꯦꯞꯂꯒ ꯃꯥꯒꯤ ꯂꯨꯈꯝꯗ ꯁꯝ ꯈꯔ ꯍꯧꯔꯤꯕꯗꯨ ꯁꯝꯖꯦꯠ ꯃꯆꯥ ꯑꯃ ꯄꯥꯏꯗꯨꯅ ꯍꯥꯠꯂꯤ꯫ ꯁꯨꯃꯥꯡꯗꯅ ꯃꯆꯥꯅꯨꯄꯥ ꯆꯤꯡꯂꯦꯝꯕꯅ ꯁꯨꯃꯥꯡꯊꯦꯂꯣꯡꯗꯨ ꯋꯥꯏ ꯁꯤꯠꯂꯤ꯫ ꯃꯄꯥꯅ ꯏꯁꯩꯒ ꯉꯪꯂꯒ ꯃꯀꯦ ꯁꯦꯝꯂꯤꯕꯗꯨ ꯑꯃꯨꯛꯁꯨ ꯁꯨꯛꯇꯣꯛꯂꯒ ꯌꯦꯡꯏ꯫ ꯃꯁꯛ ꯑꯁꯤꯒ ꯇꯧꯔꯤꯁꯤꯕꯨ ꯃꯁꯤꯕꯨ ꯑꯩꯒꯤ ꯏꯄꯥꯅꯤ, ꯀꯩꯅ ꯆꯥꯟꯅꯔꯤꯅꯣ ꯍꯥꯏꯕꯗ ꯄꯥꯈꯪꯉꯩꯅ ꯀꯦꯗꯈꯩ ꯍꯅꯨꯕ ꯂꯋꯥꯏ ꯇꯥꯡꯃꯥꯅꯒ ꯃꯀꯦ ꯁꯦꯝꯂꯗꯅ ꯕꯁꯟꯇꯒꯤ ꯅꯣꯡꯉꯥꯜꯂꯝꯗꯥꯏꯅ ꯂꯥ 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 ꯇꯣ ꯁꯤ ꯑꯣꯏꯔꯗꯤ ꯐꯖꯔꯦꯅꯦꯁꯦ꯫ ꯇꯨꯡꯗꯒꯤ ꯁꯝꯁꯤꯗꯅꯤꯅꯦ ꯀꯕꯣꯛ ꯂꯩꯅ ꯂꯣꯡꯀꯦꯟ ꯀꯦꯜꯂꯤꯁꯦ꯫ ꯀꯥꯟꯗꯦ, ꯃꯇꯝꯁꯤ ꯊꯦꯡꯖꯤꯟꯗ꯭ꯔꯤꯉꯩꯗ ꯀꯩꯊꯦꯜ ꯃꯆꯥ ꯐꯥꯎꯗ ꯀꯥꯞꯊꯣꯛꯂꯨꯈꯤꯒꯦ꯫ ꯑꯩꯒꯤ ꯆꯥꯟꯅꯕꯤ ꯀꯕꯣꯛ ꯂꯩꯗꯣ ꯃꯉꯛ ꯊꯥꯡꯒꯠꯂꯒ ꯑꯩꯒꯤ ꯃꯥꯏꯀꯩ ꯌꯦꯡꯕꯗ ꯋꯥꯖꯔꯝꯃꯅꯤ꯫ ꯆꯠꯇꯧꯒꯤ ꯊꯣꯛꯂꯛꯏꯅꯦ ꯈꯪꯅꯤꯕ ꯃꯁꯤ꯫ ꯑꯩ ꯆꯤꯡꯒꯦꯀꯣ, ꯏꯐꯨꯟꯁꯤꯡꯁꯦ ꯑꯩ ꯆꯤꯡꯒꯦꯕ ꯃꯉꯣꯟꯗ꯫ ꯍꯩ ꯅꯄꯥꯁꯤ ꯊꯕꯛ ꯆꯠꯊꯣꯛꯂꯦ ꯈꯪꯂꯕꯗꯤ ꯃꯗꯨ ꯈꯪꯅ ꯁꯨꯝꯖꯤꯠꯅꯦꯅ ꯅꯪ ꯃꯥꯟꯕꯗꯨꯅ ꯑꯃꯨꯛ ꯁꯤꯖꯤꯜꯂꯛꯂꯤꯕꯅꯤꯅꯦ ꯍꯥ꯫ ꯕꯥꯕꯥ ꯀꯥꯏ ꯆꯠꯇꯣꯏꯅꯣ ꯑꯌꯨꯛ ꯉꯟꯇꯥꯁꯤꯗ? ꯀꯩꯒꯤꯅꯣ ꯑꯉꯥꯡ ꯅꯪꯅ ꯑꯗꯨ ꯃꯥꯡꯂꯛꯏꯗꯤ ꯍꯥ? ꯀꯩꯊꯦꯜ ꯃꯆꯥꯗꯅꯤ ꯅꯃꯥꯅ ꯏꯟꯖꯥꯡ ꯂꯩꯇꯦ, ꯑꯗꯨꯒꯤ ꯈꯔ ꯂꯩꯔꯨꯒꯦ ꯇꯧꯕꯅꯤ, ꯍꯟꯗꯣꯛꯑꯁꯤ꯫ ꯏꯟꯊꯣꯛꯄꯤꯒꯦ ꯇꯧꯏ꯫ ꯑꯣ ꯏꯃꯥꯎ, ꯄꯥꯕꯗ ꯏꯟꯖꯥꯡ ꯂꯩꯔꯨꯁꯣꯅ ꯍꯥꯏꯕ꯭ꯔꯣ? ꯃꯁꯤ ꯂꯝꯄ꯭ꯔꯥꯏ ꯃꯆꯥꯁꯤꯃꯁꯦ ꯃꯃꯥꯁꯤꯃ ꯀꯧꯔꯒ ꯍꯪꯈ꯭ꯔꯦꯅꯦ꯫ ꯃꯁꯤꯗꯤ ꯃꯆꯤꯟꯁꯤ ꯃꯦꯟꯁꯤꯟꯗ꯭ꯔꯕꯗꯤ ꯌꯥꯔꯣꯏ꯫ ꯇꯨꯃꯤꯟ ꯂꯩꯌꯨ꯫ ꯃꯄꯥꯅ ꯃꯆꯤꯟ ꯃꯦꯟꯁꯤꯜꯂꯛꯄꯗꯨꯗ ꯆꯤꯡꯂꯦꯝꯕꯁꯨ ꯁꯣꯔ ꯐꯨꯜꯂꯨꯗꯨꯅ ꯊꯥꯗꯣꯛ ꯍꯥꯏꯅ ꯏꯪꯒꯤꯠ ꯇꯧꯔꯛꯏ꯫ ꯄꯥꯕꯒꯤꯁꯦ ꯑꯩꯕꯨ ꯍꯥꯠꯀꯦ ꯇꯧꯕ ꯃꯥꯜꯂꯤ꯫ ꯅꯆꯥ ꯑꯩꯉꯣꯟꯗ ꯐꯥꯎ ꯑꯗꯨꯛ ꯀꯟꯅ ꯆꯤꯟ ꯃꯦꯟ ꯍꯧꯅꯕ꯭ꯔꯣ? ꯅꯪꯗꯤ ꯀꯔꯤꯒꯤ ꯅꯃꯥ ꯀꯧꯔꯤ ꯍꯥ? ꯑꯩꯅ ꯊꯕꯛ ꯆꯠꯊꯣꯛꯂꯝꯗꯥꯏꯗꯨꯗ ꯅꯃꯥ ꯀꯧꯒꯅꯣꯗꯅ ꯀꯩꯔꯛꯅꯣ ꯍꯥꯏꯔꯤꯗꯣ? ꯑꯣ ꯏꯕꯨꯡꯉꯣ, ꯑꯩ ꯀꯧꯕ꯭ꯔꯣ? ꯏꯃꯥꯁꯦ ꯃꯅꯤꯡꯗ ꯊꯕꯛ ꯈꯔ ꯂꯣꯏꯁꯤꯜꯂꯨꯕꯅꯤꯅꯦ꯫ ꯍꯩꯃꯥ, ꯀꯔꯤꯅꯣ ꯅꯄꯥ ꯅꯆꯥꯅ ꯈꯨꯠꯀ ꯄꯥꯏꯅꯗꯅ ꯑꯃꯨꯛ ꯂꯩꯔꯝꯂꯤꯕꯗꯨꯅ? ꯊꯥꯕꯜ ꯆꯣꯡꯒꯦ ꯍꯥꯏꯔꯤꯔꯣ? ꯊꯣꯛꯂꯛꯑꯅꯤ ꯑꯁꯤꯕꯨ ꯁꯟ ꯍꯅꯨꯕꯤ ꯃꯥꯟꯕꯤꯁꯦ, ꯑꯩꯗꯤ ꯇꯣꯛꯅ ꯇꯟꯗꯧꯔꯤꯗ꯫ ꯅꯆꯥ ꯅꯨꯄꯥꯁꯦ ꯍꯣꯔꯦꯟ ꯊꯥꯕꯜ ꯆꯣꯡꯕ ꯆꯠꯅꯤꯗꯅ ꯃꯄꯥ ꯑꯩꯉꯣꯟꯗ ꯆꯠꯂꯨꯁꯦꯅ ꯍꯧꯔꯛꯏꯅꯦ꯫ ꯀꯌꯥꯗ ꯇꯧ ꯉꯝꯂꯤꯕ ꯅꯆꯥ ꯅꯨꯄꯥꯅꯤ, ꯃꯄꯥ ꯑꯩꯉꯣꯟꯗ ꯐꯥꯎꯕ ꯊꯥꯕꯜ ꯆꯠꯁꯦꯅ ꯍꯧꯔꯤꯃꯤꯅꯦ꯫ ꯀꯥꯏ ꯍꯥꯏꯕ ꯕꯥꯕꯥ? ꯑꯩꯅ ꯀꯥꯏ ꯍꯥꯏꯅꯣꯕ? ꯏꯃꯥ, ꯕꯥꯕꯥꯁꯤ ꯃꯆꯤꯟ ꯊꯤꯔꯤꯅꯤ꯫ ꯑꯩ ꯊꯥꯕꯜ ꯆꯣꯡꯕ ꯆꯠꯁꯤ ꯀꯥꯏꯅ ꯍꯧꯈꯤꯗꯦꯀꯣ꯫ ꯌꯦꯡꯉꯨ ꯇꯨ, ꯀꯩꯊꯦꯜ ꯃꯆꯥꯗ ꯆꯠꯅꯤꯅ ꯊꯣꯛꯂꯛꯏꯅꯤ, ꯃꯀꯣꯛ ꯑꯇꯥꯡꯕꯁꯤꯒ ꯂꯪꯈꯩ꯫ ꯀꯔꯤ? ꯀꯩꯊꯦꯜ ꯃꯆꯥꯗ ꯆꯠꯇꯣꯏꯅꯦꯕ? ꯀꯔꯤ ꯇꯧꯕ ꯆꯠꯇꯣꯏꯕ? ꯏꯁ, ꯑꯩꯗꯤ ꯉꯁꯥꯏꯈꯩꯕꯨ ꯎꯔꯨꯗꯦ ꯃꯀꯣꯛꯀꯁꯦ ꯂꯪꯇ꯭ꯔꯤꯛꯀ ꯂꯪꯍꯟꯗꯅ ꯌꯥꯝ ꯅꯥꯟꯅ ꯂꯦꯡꯊꯣꯛꯄꯤꯒꯦ ꯈꯜꯂꯝꯃꯤ ꯖꯥꯠꯅꯤꯅꯦ꯫ ꯅꯣꯏ ꯅꯃꯥꯅꯁꯦ ꯊꯕꯛ ꯂꯩꯇꯕ꯭ꯔꯥ? ꯃꯤꯒꯤ ꯂꯋꯥꯏ ꯑꯇꯥꯡꯕꯁꯤꯗ ꯑꯗꯨꯛ ꯊꯋꯥꯏ ꯇꯟꯅ ꯌꯦꯡꯂꯤꯕꯗꯨꯕꯨ ꯀꯔꯤꯒꯤꯅꯣ? ꯆꯠꯂꯣ, ꯑꯗꯨꯒꯤ ꯁꯔꯨꯛ ꯆꯥꯛ ꯊꯣꯡꯕ ꯍꯧꯔꯝꯃꯣ, ꯉꯥ ꯂꯩꯔꯛꯀꯦ꯫ ꯏꯕꯨꯡꯉꯣ, ꯁꯨꯝꯖꯤꯠꯇꯨꯒ ꯅꯪꯒ ꯃꯩꯕꯣ ꯃꯤ ꯑꯣꯏꯔꯣꯏ꯫ ꯂꯝꯕꯤ ꯃꯌꯥꯏꯗ ꯂꯦꯞꯁꯤꯜꯂꯗꯅ ꯂꯩꯔꯅꯨꯁꯦ, ꯏꯄꯥ ꯉꯥ ꯂꯩꯔꯨꯒꯦ ꯇꯧꯁꯟꯅꯔ ꯆꯠꯍꯧꯔꯒꯦ꯫ ꯏꯁ, ꯃꯊꯤꯕꯣꯡ ꯑꯍꯥꯎꯕ ꯂꯩꯔꯛꯀꯦ ꯍꯥꯏꯕꯗꯒꯤ ꯀꯩꯁꯨ ꯍꯥꯏꯗꯕꯤꯗ ꯅꯣꯛꯂꯒ ꯂꯩꯔꯨꯏꯁꯦ ꯁꯛꯇꯥꯁꯤꯡꯁꯤꯗꯤ꯫ ꯀꯣꯛꯇꯥꯡꯗꯣ ꯊꯣꯡꯒꯥꯜꯂꯣꯝꯗ ꯅꯪꯍꯧꯔꯣꯏ ꯃꯇꯥꯒꯨꯝꯅ ꯄ꯭ꯔꯞ ꯊꯣꯛꯈ꯭ꯔꯦ꯫ ꯏꯕꯨꯡꯉꯣ, ꯅꯄꯥꯅ ꯉꯥ ꯂꯩꯔꯛꯀꯅꯤꯌꯦ, ꯁꯤ ꯋꯥꯏ ꯁꯤꯠꯄꯗꯣ ꯁꯠ ꯂꯣꯏꯁꯤꯜꯂꯨ, ꯏꯃꯥ ꯆꯥꯛ ꯊꯣꯡꯂꯨꯔꯒꯦ꯫ ꯏꯃꯥ, ꯅꯪꯁꯤ ꯀꯃꯥꯏꯅ ꯉꯥꯡꯅꯗꯣꯏꯅꯣ ꯁꯤꯕꯣ? ꯄꯥꯕꯁꯦ ꯃꯤꯅ ꯉꯥꯡꯅꯔꯤ ꯃꯌꯥꯝꯁꯦ ꯀꯩꯝ ꯇꯥꯗ꯭ꯔꯣ? ꯁꯣꯝꯗꯩꯗꯤ ꯌꯨꯝꯗꯩ ꯃꯄꯥꯟ ꯊꯣꯛꯄ ꯉꯝꯗ꯭ꯔꯦ꯫ ꯏꯃꯥꯅ ꯄꯨꯟꯕꯗꯁꯨ ꯑꯩꯈꯣꯏ ꯄꯥꯕꯒꯤ ꯋꯥꯔꯤꯗꯅꯦ ꯁꯥꯔꯩꯁꯦ, ꯏꯀꯥꯏꯕꯅ ꯁꯤꯔꯦ ꯑꯩꯗꯤ꯫ ꯉꯥꯏꯈꯣ, ꯃꯤꯅ ꯀꯔꯤ ꯍꯥꯏꯅꯔꯤꯅꯣ? ꯏꯃꯥꯗꯤ ꯀꯔꯤꯝꯇ ꯈꯪꯗꯕ ꯑꯁꯦꯡꯕꯅꯤ꯫ ꯏꯃꯥꯗꯅꯦ ꯐꯖꯅꯕꯗ ꯇꯝꯃꯨ, ꯀꯔꯤ ꯉꯥꯡꯅꯔꯤꯅꯣꯏꯗꯅ? ꯑꯩꯅ ꯇꯝꯗ꯭ꯔꯁꯨ ꯅꯥꯟꯅ ꯈꯪꯕ ꯌꯥꯔꯕꯅꯤ꯫ ꯑꯌꯨꯛ ꯉꯟꯇꯥꯗ ꯐꯤꯔꯣꯜ ꯅꯥꯟꯅ ꯁꯦꯠꯂꯤꯕ, ꯅꯨꯃꯤꯗꯥꯡ ꯋꯥꯏꯔꯝꯗ ꯃꯀꯦ ꯁꯦꯝ ꯂꯪꯊꯣꯛꯈ꯭ꯔꯤꯗꯣ ꯏꯃꯥꯕꯨ ꯀꯩꯝꯇ ꯈꯪꯕ ꯉꯝꯗ꯭ꯔꯣ? ꯈꯪꯗꯦꯗꯤ ꯈꯪꯗꯦꯗꯅ, ꯏꯃꯨꯡꯒꯤ ꯊꯕꯛ ꯃꯌꯥꯝꯕꯨ ꯇꯧꯒꯗ꯭ꯔꯥ? ꯑꯩꯈꯣꯏꯒꯤ ꯏꯟꯖꯥꯡꯕꯨ ꯊꯥꯒꯗ꯭ꯔꯥ? ꯑꯩꯅꯦ ꯅꯄꯥꯒ ꯁꯦꯟꯅꯕꯒꯤ ꯃꯇꯝ ꯂꯩꯇꯦꯅꯦ꯫ ꯃꯃꯥꯡ ꯂꯩꯀꯥꯏ ꯀꯕꯣꯛ ꯂꯩꯗꯨ ꯈꯪꯕ꯭ꯔꯣ? ꯍꯣꯏꯅꯦ, ꯀꯩ ꯈꯪꯗꯅꯦ, ꯍꯟꯗꯛꯇ ꯃꯋꯥꯒ ꯈꯥꯏꯅꯔꯒ ꯂꯥꯛꯄꯤ ꯃꯧ ꯅꯍꯥꯗꯨ ꯅꯠꯇ꯭ꯔꯣ? ꯑꯗꯨ ꯀꯩꯗꯧꯔꯕ? ꯑꯗꯨꯏ ꯃꯅꯥꯛꯇꯅꯤ ꯄꯥꯕꯗ ꯑꯗꯨꯝ ꯆꯠꯂꯤꯗꯣ, ꯀꯩꯊꯦꯜ ꯃꯆꯥꯗ ꯄꯣꯠꯐꯝ ꯐꯝꯕꯅꯤ꯫
mai potphamda suru suru leiraga dum leirena paw yam piri sidai sum hinjiladi pharak tanarakani ko ima pabsi khra ngang ai wayo ngangningde ngangdradi kaino nahan khai aina monga mai taw sidi sinani dana phai handa lakisan saka atta hapoi asi haraga mamadu sauni imungda sangkhri somda koktangdu monda nungaina kabuklegi manakta lai haima tada kaino ngasidi yam thengina ngasaidagini aina ngaijarisi isa nupa nane yasilaktana khara kuithakre sawya deko is aigi nakta lakpasya nasa nupa duna yam yaksiliduna karigino moigi kari mathau leige natrani tada natli ado nangi nga mayam sibu nongmada loi sitpu odokmadi yamkhre wani o sitle kabokle aina yonba nga injang napibu sitana to ero tadasu kari no leibi khuo hoini leidoribani ni leidanaga yumda loidorini tu asidagi khara sawba nga se asi piro hei si leidradi horen yumda saura mama masa du neibo sabi gidoini karai zakra ina koi nu pidi hurala pusilda o somda yeb ki bugum tobuni da tada nga side leiri haima karino hum dana amuk thibiri duna kari tawrage aina ne sial khra yepsan khibani adu thiribani o somdi yep se kabuk leibema yumdane sial kase thamu yapote soi mang khibasina aduna ne aina sial yepsilisi sial wata bata da hoidi yep tanaga lotlaba oira aikoina somda yep nabri ladana khutta haiphe pairamadu phawba mangi bani imana ga sonjilakpani isling nausu ani subanati onthok nu wakraba haibaduni de tada yamnu waragana ai hinak toy lerisiro ha kari haike ye nakhutta wa pizadui yam ti nungai thambini da maida aidi ngamjararoida asibu haina na harise tandra khangde mi mayam mangsida aidi nya ikai bani loire mi kaidobui kaidoiba ha mi ikoi sanabida ngya oina basida karigi mi mamang ha au ba moina maraina ikai jasani adumaina khandoklasira ado horen pukri sobda thopiro wari nungai ba yam sadau layeba kari dobui laktani nangsune phajana ke tharaga leiramko phare adudi ayemu saluki nusibi leuroko nupada misi khasan bayade ai sale horen soibinu ko is tawri se hallalaga su yangami punsi se ahan bada warasu ani subada nungayona bu tamadi sumaina tawbasani ko mayamna ngangnabaga amata tasiluba yabanati aibu lunasu tawbidauba hanubasida namlaida leisiladawni kaidau zarunigi koktangdu noktana ngadu pairaga lambida lai mau khrasu lambida satlammi koktang ubada makoi masin murum solaga haina hawi mau amana masigi koktang haiba hanuba masam hogdabase tawzar sar sieguni kabok legi potphamdagi purakliba oiramani ba magi ngasi nati magi masa adagi mai nupi masa nupado moibo kaisu khangdabasa o lonabu tawge khaladinya kanasu khangde duni aikhoidabu kaithel masada khara toina insang leiba satpagi khangbai wani ise dudi mayumdagi supakna thokte kamai khangdawrige amanam kabok legi potpham phaminaba misingsu mamit naba yaunaraidana pau tamlakpani asibu hanu thangsida mamaise ikaidra khangde wani kabok lei haibi maha tawngamiduna marolama as khangjalak jadre tawrise ai nupa singdanya sumai tawdanaba haiba natana karisu upai leite mau amanam khanade moigi miwa ngangnadana matam mangnabani adugi saru insang lengdauba singdo satlaga leinarosila ataisu hoi haiduna kaithel tamna sanakre somna singlembasu masa sai thabu loiraga mamagi manakta phamduna jak loiba ngairi koktangna maya higatlaga nga dumaga sakhumna sanglei insang thongtribu natro sese nga silirabani saudring hauna thong nga sina kanagi potphamdagi leireiba kadaidagi silnano leireise kainoni nangi upugi pi makhada sil khra thambado atuna leirei kaino aibo atopada sil mangalubasu nate injang leibani kaino nahan kai sil mangi na khalisidi aikoi hanuba pakhang sina huralaga kabok leida katlubagi oire hai karinu mama nangna
maning mamang samnadaba wa mayam nganglibdubo si ngase thongoi do oirabadi langthokrasi ha langthokrasi ai bro pangmui langthokpudo adugi saru isau langdabida hauna thungu kaidarugi nupi nangbo chinglemana baba imana sarise kari marungido paabsu khanglamnani kaino khangdaba saraga wa du nganglaidubo nang wa ngangano nang na wa nganglakpase ai swai law kaidobagi pakhang pharinu nangbo anga oina pikna dum lebe yadro hai pa saraga wa mayam ma namana tamjilirabuni ne o isa nupa na kari su pau tamde anga na taisinari do kari gino mapagi mohong matau tuda huran masya laina dum phaba tabani kabuk lega koina ba kayam kuira ba ha sing hayu oi da wa hanglak padanya aidi chakta hu hapsilaga hatukadoni hai to hai de ne adugumu hai ni nasinare king do wado nganganu ne laina sauni ne mama nang gizadro oren namang da laklaga na khori mai message ani si nga si semlaga pachana thok aine mangol da ngyak ta phamlu ki ko wa khrang ang sinaraga ai to awrigida wa ngang sanara mag thokri si uredana si di khangni ba ibungo nga si semo madonga ta hapoi makok sia magi saruk ta haki ai tawge salo nga si semo phamdar leirano hoi bai ma पाबद ताइनब ngamdraga aingonda isoin langsili aidine pelabani kaino takhil thang ama thelibdo piro nga gase singju sagai yanthak loi nungthil gi matamni koktangdu pukre so bulariba domda lai makhwang ga me laga kabuk lei lakbra mangaktu thangatuni yengli lakti aina ngahen ganon haibani adong ngahelib kuini ngai bese khoidong songning ba talleda nupi nang isau langmani manu ringai sida jelaklaga ai ha swai sida atapamki nungsa siso saada kokku ngawi urumdaga phamjabdine ngamponte ni kabok nei sanabi nangbu lau kaidoraki aise ngai bu wari ni nangbo da phamlaga leiridana swai phau hai phetuklaga ngairam su yai haibanida pukrida ngairam modanabu Pukrim pas da phamlaga hekta ngai bini o tada kayang kuirage ngai ba laki laidana kuirabani aina nang ngai reise ngihak pu irabani ado haujikti nang labani na bibidri ya manjadra leiramo ising sokaluki sor aina ne silepaga ngai thoga loire ai kabok le lambi de satpa mi sing sina ibani da kiru yeng de yusibu kari goisa nati ibani sibu yamna ga sanabasida kala izana o kala oiramni ye yengning ka yengjarasanu tada ibani na yengjaludraga loire tada hauni kari haige kyam nushina kawai sibo tada sumaina lambi da khara una potpham da khara wari sana taw leibase nungai pebo adugi saru tada gi yumdoina pulap chatpati kai ge ha adudi yamna thina phawani ne kai ado khara lere khanasi adi wado haujine aigi nupiga isa nupaga to lai ma yauri aina sathokpa keba ubadane khana bahudaugi tawraga lerani satpa yaroi kainaga thiklakibasida kanana kari hajilapunu khangdebi moi karini na sumaina sum tawdan lekhise haino thangnaba khulda senjau paiba manaise lauzarage na sangmada amuk toiba loirabani ainadi tada nusibagi tada daibu pusin biron hairaga yam ikai khangdabi amuk tahali madu yaroda adudi ai saugi toiko numit afabu yenglaga yumda pusilaga loire yumdane nasedo sawo phananaba khara themkike matang khredi ngayu kaidarugi nangwa kabugle tangna pengkibasina o pengdiye mina hagi to saru tadana hanjau haibai wani adudi aisunya amuk sanglagi imado masa nungai dana hayobani tada aina haibdo wakal muna khaluko aisange sumaina rataksandradi masaksiga tawrisi mako atang masiga nungsa mangal thaksin masida mitpu thaine is nuksanna asu tawri sidi michi ma khajilamge khangbrado ngara tawro aide sanglagi ba kapok leina husik michi ma trek
ꯍꯥꯎꯅ ꯈꯠꯆꯤꯜꯂꯝꯂꯤꯕꯗꯣ ꯑꯩꯉꯣꯟꯗ ꯅꯠꯇ꯭ꯔꯥ ꯃꯥꯏꯗꯣ ꯏꯔꯥꯡ ꯑꯃꯒ ꯂꯣꯏꯅꯔꯒ ꯈꯠꯆꯤꯜꯂꯝꯕꯅꯤ ꯑꯩꯅ ꯈꯪꯉꯦꯕ ꯀꯕꯣꯛꯂꯩ ꯅꯪꯀꯣ ꯅꯁꯛꯅꯒ ꯐꯖꯕꯒ ꯑꯩꯒꯤ ꯑꯣꯏꯕꯒ ꯐꯪꯍꯧꯗ꯭ꯔꯗꯤ ꯌꯥꯝ ꯆꯥꯛꯀꯅꯤꯕꯣ ꯊꯦꯛ ꯊꯦꯛꯇꯪ ꯆꯠꯈ꯭ꯔꯤꯁꯤ ꯌꯦꯡꯉꯨꯅꯦ ꯑꯁ ꯑꯩꯗꯤꯅꯦ ꯏꯁꯥꯅ ꯏꯁꯥꯁꯦ ꯄꯥꯈꯪ ꯃꯆꯥꯗꯧꯅ ꯁꯨꯝ ꯇꯧꯈꯠꯂꯛꯏꯗ ꯀꯣꯛꯇꯥꯡꯗ ꯃꯈꯨꯠꯀꯥꯗꯣ ꯃꯌꯥꯗ ꯆꯤꯛꯂꯒ ꯀꯕꯣꯛꯂꯩꯅ ꯆꯠꯈꯤꯕꯗꯣ ꯌꯦꯡꯂꯒ ꯂꯩꯔꯤ ꯆꯤꯡꯂꯦꯝꯕꯁꯨ ꯃꯇꯥꯎ ꯍꯣꯏꯗ ꯆꯠꯂꯨꯕꯒꯤ ꯂꯝꯕꯤꯗ ꯍꯜꯂꯛꯄꯗ ꯃꯄꯥꯅ ꯃꯈꯨꯠ ꯃꯁꯥꯒ ꯍꯥꯏꯔꯒ ꯂꯩꯕꯗꯨ ꯎꯔꯝꯃꯤ ꯑꯗ ꯄꯨꯈ꯭ꯔꯤ ꯃꯄꯥꯜꯗ ꯂꯩꯔꯤꯁꯦ ꯑꯩꯈꯣꯏ ꯄꯥꯕ ꯅꯠꯇ꯭ꯔꯣ ꯃꯥꯗꯤ ꯁꯤꯗ ꯀꯩꯗꯧꯔꯤꯕ ꯑꯣ ꯁꯣꯝꯗ ꯀꯕꯣꯛꯂꯩꯗꯣ ꯅꯣꯛꯇꯅ ꯆꯠꯈꯤ ꯈꯜꯂꯦꯕ ꯑꯗꯨꯒꯗꯤ ꯁꯣꯝꯗ ꯃꯣꯏ ꯑꯅꯤꯗꯤ ꯅꯨꯡꯁꯤ ꯋꯥꯔꯤ ꯀꯥꯞꯊꯅꯔꯤ ꯑꯣꯏꯔꯦ ꯕꯥꯕꯥ ꯀꯩꯗꯧꯅꯣ ꯑꯗꯨꯗ ꯕꯥꯕꯧ ꯑꯁ ꯑꯁꯤꯒꯤ ꯆꯌꯦꯠꯅꯕꯁꯦ ꯑꯃꯨꯛ ꯂꯥꯛꯑꯦ ꯃꯤꯅ ꯁꯣꯝꯗ ꯋꯥꯈꯜ ꯅꯨꯡꯉꯥꯏꯔꯤꯀꯥꯟꯁꯤꯗ ꯂꯥꯛꯆꯅꯤꯡꯈ꯭ꯔ ꯄꯣꯠꯅꯤ ꯍꯥꯏꯅ ꯑꯩ ꯅꯥꯛꯁꯤꯗ ꯆꯪꯂꯦꯅꯦ ꯕꯥꯕꯥ ꯄꯨꯈ꯭ꯔꯤ ꯃꯄꯥꯜꯁꯤꯗ ꯀꯩꯗꯧꯔꯤꯅꯣ ꯀꯅꯥ ꯉꯥꯏꯔꯤꯅꯣ ꯑꯩꯕꯨ ꯀꯅꯥ ꯉꯥꯏꯗꯧꯔꯤꯒꯦ ꯌꯦꯡꯉꯣ ꯄꯨꯈ꯭ꯔꯤꯒꯤ ꯏꯁꯤꯡꯁꯦ ꯅꯤꯛ ꯅꯤꯛ ꯂꯥꯎꯔꯒ ꯐꯖꯗ꯭ꯔꯥ ꯍꯛꯆꯥꯡ ꯁꯥꯖꯦꯜ ꯇꯧꯕꯗꯧꯅ ꯑꯩꯁꯦ ꯄꯨꯈ꯭ꯔꯤꯁꯤꯗ ꯏꯔꯣꯏꯔꯁꯤꯔꯅ ꯌꯦꯡꯂꯝꯃꯤꯅꯤ ꯁꯨꯃꯥꯏꯅ ꯈꯨꯠꯀꯥꯁꯦ ꯇꯤꯡꯊꯣꯛꯂꯒ ꯏꯔꯣꯏꯕ ꯑꯃ ꯑꯅꯤ ꯁꯣꯝꯗ ꯁꯨꯃꯥꯏꯅꯅꯦ ꯈꯨꯠꯁꯤꯅ ꯏꯁꯤꯡꯁꯦ ꯍꯣꯟꯕ ꯑꯗꯒꯤ ꯑꯃ ꯑꯅꯤ ꯅꯄꯥꯁꯦ ꯅꯍꯥ ꯁꯨꯝ ꯑꯣꯏꯊꯣꯔꯛꯑꯗ꯭ꯔꯣ ꯑꯩꯅ ꯄꯨꯈ꯭ꯔꯤ ꯑꯆꯧꯕꯁꯤꯗ ꯏꯔꯣꯏꯔꯕꯗꯤ ꯅꯪꯒꯤꯁꯨ ꯅꯃꯥꯏꯅꯤꯅꯦ ꯌꯥꯔꯦ ꯇꯥꯅꯤꯡꯗꯦ ꯍꯟꯅꯨꯔꯕ ꯃꯥꯅ ꯅꯨꯄꯤꯒ ꯀꯣꯏꯗꯅ ꯏꯔꯥꯡꯒ ꯇꯧꯗꯅ ꯕꯥꯕꯥ ꯅꯪ ꯃꯉꯥꯏꯔꯦꯕ ꯑꯩꯅ ꯇꯧꯗꯧꯁꯦ ꯄꯥꯕ ꯑꯣꯏꯅ ꯃꯍꯨꯠ ꯁꯤꯜꯂ ꯂꯩꯔꯦꯕ ꯀꯕꯣꯛꯂꯩꯒ ꯎꯅꯔꯤ ꯅꯠꯇ꯭ꯔꯣ ꯑꯩ ꯂꯥꯛꯄꯁꯤꯗ ꯄꯥꯕꯒꯤ ꯋꯥꯈꯜ ꯅꯨꯡꯉꯥꯏꯕꯗꯣ ꯀꯥꯏ ꯑꯣꯏꯔꯝꯅꯤꯅꯦ ꯏꯁ ꯑꯗꯨꯒ ꯄꯨꯈ꯭ꯔꯤꯗꯒꯤ ꯏꯔꯣꯏꯒꯤꯅꯤ ꯌꯦꯡꯉꯝꯃꯤꯅꯤ ꯀꯥꯏꯅ ꯃꯈꯨꯠꯀꯥꯁꯦ ꯇꯤꯡꯊꯣꯛꯂꯒ ꯑꯃ ꯑꯅꯤꯒ ꯇꯧꯁꯟꯅꯗꯅ ꯈꯪꯅꯤ ꯏꯃꯥꯗ ꯍꯥꯏꯗꯣꯛꯀꯦ ꯍꯣꯔꯦꯟ ꯆꯥꯛ ꯄꯤꯖꯍꯜꯂꯣꯏꯒꯦ ꯈꯪꯅꯤꯕ ꯑꯁꯤ ꯍꯥꯏꯔꯒ ꯆꯤꯡꯂꯦꯝꯕꯗꯨ ꯄ꯭ꯔꯞ ꯆꯠꯈ꯭ꯔꯦ ꯃꯄꯥꯅ ꯇꯨꯡꯗ ꯇꯥꯟꯅꯔꯛꯏ ꯏꯕꯨꯡꯉꯣ ꯅꯪꯕꯨ ꯑꯗꯨꯃꯥꯏꯅ ꯇꯧꯅꯕꯤ ꯃꯔꯝ ꯃꯣꯛꯄꯅꯤ ꯇꯞꯅ ꯆꯠꯂꯨ ꯀꯩꯗꯧꯔꯒꯦ ꯍꯌꯦꯡꯋꯥꯏ ꯅꯪꯒꯤ ꯀꯣꯏꯔꯛꯄ ꯀꯥꯟꯗꯁꯨ ꯏꯄꯥꯅ ꯃꯇꯦꯡ ꯄꯥꯡꯕꯤꯗꯣꯏꯅꯤ ꯏꯕꯨꯡꯉꯣ ꯅꯪꯕꯨ ꯁꯥꯎꯈꯤꯅꯨ ꯀꯩꯗꯧꯔꯒꯦ ꯅꯃꯥꯗꯣ ꯈꯔ ꯁꯥꯎꯔꯒ ꯂꯩꯔꯤꯀꯥꯟꯗꯨꯗ ꯑꯃꯨꯛ ꯍꯦꯟꯅ ꯁꯥꯎꯒꯠꯈ꯭ꯔꯅꯤ ꯋꯥꯅꯤ ꯁꯥꯎꯅꯤꯡ ꯁꯥꯎꯁꯅꯨ ꯏꯃꯥꯗ ꯈꯔ ꯍꯥꯏꯗꯣꯛꯇ꯭ꯔꯗꯤ ꯄꯥꯕꯁꯦ ꯁꯨꯝ ꯍꯦꯟꯖꯤꯜꯂꯛꯀꯗꯧꯔꯦ ꯑꯩꯁꯦ ꯄꯥꯈꯪ ꯐꯥꯔꯛꯂꯕꯅꯤ ꯑꯩꯒꯤ ꯃꯥꯏꯁꯨ ꯀꯔꯤꯝꯇ ꯌꯦꯡꯗꯕ ꯈꯪꯅꯤꯡ ꯉꯁꯤꯗꯤ ꯏꯃꯥꯗ ꯂꯥꯟ ꯇꯧꯒꯦ ꯃꯁꯤ ꯍꯥꯏꯅ ꯁꯨꯝ ꯆꯠꯂꯤꯅꯤ ꯇꯞꯅ ꯆꯠꯂꯣꯃꯤ ꯏꯄꯥꯁꯤ ꯅꯪ ꯇꯥꯟꯅꯕꯗ ꯈꯣꯡꯁꯤ ꯁꯥꯗꯧ ꯊꯣꯡꯗꯧꯔꯤꯅꯦꯍꯦ ꯏꯕꯨꯡꯉꯣ ꯃꯁꯤꯗꯤ ꯃꯈꯣꯡꯁꯤꯗ ꯂꯧꯁꯤꯜꯂꯒ ꯇꯨꯍꯟꯒꯦ ꯏꯌꯥ ꯑꯣꯏꯃ ꯑꯌꯣ ꯕꯥꯕꯥ ꯅꯪꯒꯤꯁꯤ ꯇꯁꯦꯡꯅ ꯑꯩꯉꯣꯟꯗ ꯈꯠꯅꯕ ꯍꯧꯔꯤꯔꯣ ꯈꯣꯡꯗ ꯂꯧꯁꯤꯜꯂꯒ ꯇꯨꯁꯤꯜꯂꯛꯏꯁꯦ ꯀꯩ ꯆꯥꯟꯅꯔꯤꯒꯦ ꯑꯌꯥ ꯈꯨꯒꯁꯤ ꯂꯣꯏ ꯇꯠꯂꯦ ꯇꯠꯄ ꯃꯐꯝꯗꯨꯗ ꯅꯇꯤꯟ ꯇꯩꯁꯤꯜꯂꯨ ꯑꯗꯨꯒ ꯐꯔꯗꯧꯅꯤ ꯉꯁꯥꯏꯅ ꯑꯩꯅ ꯉꯥꯏꯈꯣ ꯍꯥꯏꯕꯗꯤ ꯇꯥꯗꯦ ꯑꯉꯥꯡ ꯃꯆꯥꯗꯧꯅ ꯅꯃꯥꯗ ꯍꯥꯏꯗꯣꯛꯀꯅꯤꯗꯅ ꯒꯝ ꯍꯦꯛꯇ ꯆꯠꯂꯤ ꯅꯃꯥꯗ ꯍꯥꯏꯗꯣꯛꯄ ꯌꯥꯗꯦꯀꯣ ꯍꯦꯛ ꯍꯥꯏꯗꯣꯛꯑꯝꯕꯗ ꯅꯪ ꯏꯄꯥꯒꯤ ꯀꯤꯟ ꯆꯥꯔꯦ ꯈꯪꯉꯨ ꯇꯞꯅ ꯂꯥꯛꯎꯅꯦ ꯀꯣ ꯇꯞꯅ ꯂꯥꯛꯎ ꯏꯄꯥ ꯍꯜꯂꯝꯃꯒꯦꯍꯦ ꯅꯃꯥꯗꯣ ꯁꯥꯎꯕ ꯊꯦꯝꯂꯨꯒꯦ ꯅꯃꯥꯗꯣ ꯄꯨꯁꯤꯜꯂꯝꯗꯥꯏꯒꯤ ꯈꯔ ꯊꯦꯝꯖꯤꯟꯅꯔꯨꯒꯦꯍꯦ ꯆꯠꯂꯦ ꯂꯩꯍꯧꯔꯣ ꯁꯦꯛꯇ ꯂꯥꯛꯎꯀꯣ ꯏꯄꯥ ꯍꯜꯂꯝꯃꯒꯦ ꯑꯌꯣ ꯈꯨꯁꯤ ꯂꯣꯏ ꯇꯠꯂꯦ ꯅꯥꯍꯦ ꯕꯥꯕꯥ ꯅꯪ ꯈꯠꯂꯨꯀꯣ ꯅꯪ ꯆꯦꯟꯗꯅ ꯆꯠꯈꯤꯕꯒꯤ ꯇꯧ ꯌꯨꯝꯗ ꯅꯨꯄꯤ ꯄꯨꯁꯤꯜꯂꯛꯄ ꯅꯨꯃꯤꯠꯇꯨꯗ ꯂꯣꯏꯔꯕꯅꯤ ꯌꯨꯝꯗꯒ ꯆꯪꯍꯜꯂꯣꯏ ꯍꯧꯖꯤꯛꯀꯤꯗꯤ ꯉꯥꯡꯕꯁꯨ ꯇꯥꯗꯕꯅꯤꯅ ꯑꯩꯁꯨ ꯀꯩꯝ ꯍꯥꯏꯔꯣꯏ ꯑꯩ ꯁꯦꯛꯇꯅ ꯆꯠꯄ ꯇꯥꯕꯅꯤꯅꯦ ꯕꯥꯕꯥ ꯅꯪ ꯅꯨꯄꯤꯗꯤ ꯆꯣꯞꯄꯜꯂꯤꯀꯣ ꯅꯪ ꯅꯨꯄꯤꯗꯤ ꯆꯣꯞꯄꯜꯂꯤ ꯅꯪ ꯆꯤꯡꯂꯦꯝꯕꯗꯨ ꯁꯦꯛꯇꯅ ꯃꯊꯟꯇ ꯋꯥ ꯉꯥꯡꯗꯨꯅ ꯂꯥꯛꯏ ꯎꯔꯤꯔꯩꯁꯨ ꯃꯇꯥ ꯀꯦꯊꯕꯤꯒ ꯏꯁꯤꯡ ꯁꯣꯛꯄ ꯂꯥꯛꯄꯗ ꯆꯤꯡꯂꯦꯝꯕꯅ ꯁꯦꯛꯂꯒ ꯂꯥꯛꯄꯗꯨꯗ ꯍꯦꯛ ꯊꯦꯡꯅꯩ ꯀꯦꯊꯕꯤꯅ ꯇꯥ ꯆꯤꯡꯂꯦꯝꯕ ꯀꯩꯗꯧꯔꯒꯦ ꯅꯈꯣꯡꯅ ꯁꯦꯛꯂꯒ ꯂꯥꯛꯏꯕꯗꯨꯕꯣ ꯀꯅꯥꯅ ꯐꯨꯕꯤꯔꯛꯑꯒꯦ ꯀꯅꯥꯝꯇꯅ ꯐꯨꯔꯛꯇꯦꯗ ꯏꯇꯥꯎꯁꯤꯡꯒ ꯁꯨꯝ ꯐꯥꯒꯤ ꯇꯧꯅꯕ ꯑꯗꯨꯗ ꯈꯨꯗꯤ ꯊꯤꯖꯤꯜꯂꯨꯕ ꯑꯗꯨꯒꯤ ꯈꯣꯡꯁꯤ ꯁꯣꯛꯈꯤꯕꯅꯤ ꯅꯣꯏꯕꯨ ꯏꯁꯤꯡ ꯁꯣꯛꯕ ꯆꯠꯂꯤꯔꯣ ꯆꯠꯂꯤꯅꯤ ꯎꯔꯤꯔꯩ ꯀꯩꯅꯣ ꯇꯨꯃꯤꯟꯅ ꯁꯨꯝ ꯂꯩꯗꯨꯕꯣ ꯇꯥ ꯆꯤꯡꯂꯦꯝꯕ ꯂꯥꯛꯏꯀꯥꯟꯁꯤꯗ ꯋꯥꯔꯤꯗꯣ ꯈꯔ ꯁꯥꯍꯧꯔꯨꯗꯅ ꯍꯣꯔꯦꯟꯗꯤ ꯋꯥꯔꯤ ꯁꯥꯟꯅꯍꯧꯗ꯭ꯔꯦꯅ ꯆꯥꯛꯑꯦ ꯈꯣꯠꯂꯦꯅ ꯑꯃꯨꯛ ꯇꯧꯔꯛꯀꯦꯔꯣ ꯎꯔꯤꯔꯩꯅ ꯑꯁ ꯏꯇꯥ ꯅꯪꯁꯤꯗꯤꯕ ꯃꯤ ꯃꯥꯡꯁꯤꯗ ꯍꯦꯛꯇ ꯍꯥꯏꯌꯦꯃꯤ ꯆꯤꯡꯂꯦꯝꯕꯅ ꯎꯔꯤꯔꯩ ꯅꯪꯒꯤꯗꯣ ꯏꯀꯥꯏꯔꯤꯕ ꯀꯥꯏꯗꯨꯔꯣ ꯀꯩ ꯋꯥꯔꯤꯅꯣ ꯑꯩꯒ ꯁꯥꯟꯅꯅꯤꯡꯉꯤꯗꯨꯅ ꯆꯠ ꯍꯥꯏꯔꯣ ꯑꯩꯅ
ꯈꯣꯡꯒꯁꯦ ꯆꯤꯛ ꯂꯥꯎꯔꯦ ꯌꯥꯝ ꯅꯥꯔꯤ ꯖꯥꯠꯅꯤ ꯅꯈꯣꯡꯗꯣ ꯌꯥꯝ ꯅꯥꯔꯗꯤ ꯌꯥꯔꯦ ꯆꯠꯈ꯭ꯔꯣ ꯁꯥꯔꯣꯏ ꯋꯥꯔꯤꯒ ꯑꯝꯇ ꯀꯩꯝ ꯈꯪꯖꯅꯗꯕ ꯌꯥꯝ ꯍꯩꯔꯗꯤ ꯑꯩꯁꯨꯅꯦ ꯋꯥꯔꯤꯒ ꯁꯥꯕꯗꯣ ꯁꯨꯛꯍꯧ ꯍꯧꯔꯛꯑꯣꯏ ꯀꯦꯊꯕꯤ ꯆꯠꯁꯤ ꯂꯥꯛꯑꯣ ꯍꯩꯃꯥ ꯀꯩꯅꯣ ꯂꯥꯛꯇ꯭ꯔꯤꯉꯩꯗ ꯆꯤꯡꯉꯤꯗꯨꯕꯣ ꯇꯥ ꯆꯤꯡꯂꯦꯝꯕ ꯆꯠꯂꯦꯀꯣ ꯀꯩꯅꯣ ꯑꯁꯤꯒꯤ ꯎꯔꯤꯔꯩꯁꯤꯅ ꯑꯃꯨꯛ ꯁꯥꯎꯖꯜꯂꯝꯃ ꯆꯠꯈ꯭ꯔꯤꯁꯤꯅ ꯋꯥꯔꯤꯁꯨ ꯃꯥꯅ ꯁꯥꯟꯅꯅꯤꯡ ꯃꯥꯜꯂꯦ ꯑꯗꯨꯒ ꯁꯥꯔꯛꯑꯣ ꯍꯥꯏꯔꯁꯨ ꯁꯥꯎꯖꯜꯂꯝꯃꯤꯅꯤ ꯌꯥꯏꯌꯦ ꯑꯦ ꯃꯥꯏꯁꯤꯕꯨ ꯑꯩ ꯄꯥꯝꯂꯤꯕ ꯀꯥꯏꯗꯨꯔꯣ ꯑꯣꯏꯔꯝꯗꯧ ꯃꯥꯟꯁꯤꯜꯂꯛꯑꯦ ꯑꯁ ꯀꯩꯅꯣ ꯑꯩꯉꯣꯟꯗ ꯅꯨꯄꯤꯅꯒ ꯄꯥꯝꯁꯤꯜꯂꯦꯃꯤ ꯋꯥꯈꯜꯒꯁꯦ ꯑꯔꯣꯏꯕꯤ ꯅꯨꯡꯉꯥꯏꯈꯠꯂꯛꯑꯦꯗ ꯋꯥꯈꯜ ꯅꯨꯡꯉꯥꯏꯕ ꯌꯥꯗꯦ ꯑꯩ ꯁꯥꯎꯔꯤꯕꯅꯤ ꯄꯥꯕꯗꯣ ꯑꯩꯉꯣꯟꯗ ꯌꯥꯝ ꯈꯠꯅꯕ ꯍꯧꯋꯤ ꯃꯔꯛꯁꯤꯗ ꯑꯩ ꯋꯥꯈꯜ ꯅꯨꯡꯉꯥꯏꯕ ꯌꯥꯗꯦ ꯀꯥꯏꯗꯒꯤ ꯏꯃꯥꯇꯣꯟ ꯅꯪ ꯄꯨꯁꯤꯜꯂꯛꯇꯅ ꯄꯨꯀꯥꯏ ꯀꯥꯏꯅꯕ ꯇꯥꯔꯦ ꯑꯩꯒꯤ ꯏꯔꯥꯡ ꯇꯧꯕꯒ ꯂꯥꯏꯔꯤ ꯄꯥꯕ ꯍꯥꯟꯅ ꯁꯤꯟꯅꯈꯤꯒꯦ ꯆꯤꯡꯂꯦꯝꯕ ꯃꯌꯨꯝꯂꯣꯝꯗ ꯁꯦꯛꯁ ꯇꯦꯛꯇꯅ ꯆꯠꯈꯤꯔꯝꯃꯤ ꯃꯄꯥꯁꯨ ꯅꯣꯡꯃ ꯅꯣꯡꯃꯒꯤ ꯂꯦꯝꯖꯗꯕ ꯃꯤꯃꯥꯡꯗ ꯏꯀꯥꯏꯕ ꯊꯕꯛ ꯁꯨꯝ ꯇꯧꯕ ꯍꯦꯟꯖꯤꯜꯂꯛꯏ ꯀꯕꯣꯛꯂꯩꯒ ꯂꯝꯕꯤꯗ ꯎꯅꯕ ꯀꯩꯊꯦꯜꯗ ꯂꯥꯛꯂꯒ ꯏꯔꯥꯡ ꯇꯧꯕ ꯁꯨꯝ ꯍꯦꯟꯖꯤꯜꯂꯛꯏ ꯆꯤꯡꯂꯦꯝꯕꯗꯤ ꯃꯄꯥꯒꯤ ꯃꯃꯥꯡꯗ ꯃꯥ ꯑꯣꯏꯅ ꯏꯀꯥꯏꯔꯗꯨꯅ ꯋꯥ ꯉꯥꯡꯂꯛꯇ꯭ꯔꯦ ꯃꯇꯥꯎꯁꯤꯡꯒ ꯊꯕꯛ ꯁꯨꯕ ꯆꯠꯇꯨꯅ ꯁꯦꯜ ꯇꯥꯟꯕ ꯍꯧꯔꯝꯃꯤ ꯃꯃꯥꯁꯨ ꯋꯥꯈꯜ ꯇꯥꯗꯕ ꯃꯄꯥꯕꯨ ꯉꯥꯡꯅꯕꯗ ꯑꯋꯥꯕ ꯍꯥꯏꯕꯗꯨ ꯑꯣꯏꯔꯕꯅꯤ ꯅꯨꯃꯤꯗꯥꯡꯒꯤ ꯃꯇꯝꯅꯤ ꯀꯕꯣꯛꯂꯩꯗꯨ ꯆꯥꯛ ꯊꯣꯡꯂꯤ ꯃꯃꯥꯗꯨꯅ ꯏꯁꯣꯟ ꯁꯣꯟꯈꯩ ꯆꯩꯁꯨꯗꯨꯒ ꯀꯣꯀꯣꯛ ꯁꯨꯔꯒ ꯆꯥꯛꯈꯨꯝꯗ ꯆꯪꯂꯛꯏ ꯕꯦꯝꯃ ꯅꯪꯕꯨ ꯂꯩꯀꯥꯏ ꯃꯌꯥꯝꯁꯤꯅ ꯉꯥꯡꯅꯔꯤꯕꯁꯤꯡꯁꯦ ꯈꯖꯤꯛꯇꯁꯨ ꯏꯀꯥꯏꯗꯕ꯭ꯔꯥ ꯏꯀꯥꯏꯕ ꯈꯔ ꯈꯪꯉꯨ ꯀꯩꯗꯧꯔꯒꯦ ꯌꯨꯝꯁꯤꯗ ꯅꯃꯥ ꯑꯩꯁꯦ ꯂꯩꯐꯝ ꯈꯪꯗ꯭ꯔꯅꯦ ꯅꯠꯇꯦ ꯅꯪꯅ ꯄꯥꯝꯂꯤꯕꯁꯤ ꯏꯃꯥꯁꯦ ꯈꯔ ꯊꯨꯅ ꯁꯤꯈꯤꯕ ꯅꯠꯇ꯭ꯔꯣ ꯍꯥ ꯈꯔ ꯊꯨꯅ ꯑꯩꯅ ꯁꯤꯈꯤꯕ ꯅꯠꯇ꯭ꯔꯕ ꯄꯥꯝꯃꯤꯁꯦ ꯑꯁ ꯀꯩꯅꯣ ꯏꯃꯥꯅ ꯉꯥꯡꯂꯤ ꯃꯌꯥꯝꯗꯨꯕꯣ ꯂꯩꯀꯥꯏ ꯃꯤꯅ ꯀꯔꯤ ꯉꯥꯡꯅꯔꯤꯅꯣ ꯉꯥꯡꯅꯤꯡꯈꯩ ꯉꯥꯡꯅꯁꯅꯨ ꯃꯣꯏꯅ ꯑꯩꯈꯣꯏꯒꯤ ꯊꯤꯕꯣꯡ ꯊꯥꯛꯄꯤꯕ꯭ꯔꯣ ꯃꯋꯥ ꯑꯝꯇ ꯂꯧꯗꯦ ꯑꯩꯁꯦ ꯁꯨꯃꯥꯏꯅ ꯏꯄꯥꯝꯁꯤꯗ ꯁꯨꯝ ꯂꯩꯕ ꯌꯥꯕ꯭ꯔꯣ ꯃꯤ ꯑꯩꯁꯨ ꯍꯌꯦꯡꯋꯥꯏ ꯂꯩꯔꯨꯕꯗ ꯅꯨꯡꯉꯥꯏꯗꯧꯕ ꯈꯟꯖꯕꯅꯤ ꯀꯩꯅꯣ ꯁꯤꯗ ꯃꯣꯏꯅ ꯉꯥꯡꯕꯒꯤ ꯀꯔꯤ ꯃꯊꯧ ꯇꯥꯒꯦ ꯍꯩ ꯇꯧꯉꯝꯕꯤ ꯋꯥꯔꯛꯇꯕꯤ ꯏꯟꯈꯠꯂꯛꯄ ꯃꯇꯝꯗꯅ ꯈꯠꯂꯤ ꯇꯧꯗꯅ ꯅꯌꯨꯝ ꯍꯦꯛ ꯄꯥꯟꯊꯣꯛꯂꯨꯔꯦ ꯑꯗꯨꯒ ꯋꯥꯈꯜ ꯆꯥꯟꯅꯗꯦꯅ ꯊꯣꯛꯈꯥꯏꯅꯔꯦ ꯌꯨꯝꯗꯁꯨ ꯂꯥꯛꯏ ꯅꯨꯄꯥꯗꯨꯅ ꯀꯧꯕ ꯂꯥꯛꯂꯁꯨ ꯅꯪꯅ ꯃꯨꯛꯄ ꯁꯥꯅꯤꯡꯉꯦꯅ ꯆꯠꯇꯦ ꯂꯥꯛꯂꯔꯣꯏ ꯊꯤꯅ ꯆꯩꯕꯤꯈꯤꯌꯦ ꯏꯌꯥꯗꯨꯗ ꯑꯗꯨꯒ ꯍꯧꯖꯤꯛ ꯍꯅꯨꯕ ꯅꯄꯥꯗꯒꯤ ꯍꯦꯟꯅ ꯍꯟꯕꯗꯨꯗ ꯂꯩꯁꯤꯟꯒꯦ ꯈꯜꯂꯤꯕ ꯏꯁ ꯁꯛꯇꯥꯁꯤꯒ ꯍꯌꯦꯡꯋꯥꯏ ꯂꯩꯕꯗ ꯅꯨꯡꯉꯥꯏꯗꯧꯕ ꯈꯟꯕꯅꯤꯒ ꯀꯥꯏꯗꯅ ꯏꯃꯥ ꯄꯥꯕꯗꯒꯤ ꯍꯟꯒꯦꯔꯥ ꯍꯜꯂꯣꯏꯔꯥ ꯑꯩꯗꯤꯅꯦ ꯂꯩꯒꯦꯅ ꯈꯟꯈ꯭ꯔꯦ ꯍꯅꯨꯕꯗꯨ ꯂꯩꯁꯤꯜꯂꯒ ꯈꯔ ꯊꯨꯅ ꯁꯤꯈꯤꯕ ꯉꯥꯏꯒꯦ ꯑꯗꯨꯒꯅꯦ ꯃꯥꯒꯤ ꯂꯟ ꯊꯨꯝ ꯏꯪꯈꯣꯜꯁꯤꯡꯗꯣ ꯑꯩꯅ ꯃꯨꯜꯍꯧꯕꯗꯤ ꯌꯥꯏꯗꯅ ꯏꯃꯥ ꯀꯩꯁꯨ ꯈꯜꯂꯨꯅꯨꯁꯦ ꯍꯌꯦꯡꯅꯦ ꯏꯃꯥꯁꯨ ꯅꯨꯡꯉꯥꯏꯅ ꯊꯝꯕꯤꯗꯣꯏꯅꯤ ꯅꯣꯏ ꯅꯥꯄꯥ ꯑꯃꯨꯛ ꯊꯝꯕꯤꯔꯅꯤ ꯍꯧꯖꯤꯛ ꯐꯥꯎꯗ ꯋꯥꯈꯜꯁꯦ ꯂꯩꯇꯥꯐꯝ ꯈꯪꯍꯟꯗ꯭ꯔꯤꯁꯤꯗ ꯍꯌꯦꯡꯋꯥꯏ ꯅꯨꯡꯉꯥꯏꯅ ꯊꯝꯗꯧꯔꯤꯕ ꯃꯄꯥ ꯅꯪꯕꯨ ꯂꯩꯔꯝꯂꯦꯟꯗꯒꯤ ꯅꯆꯥꯅꯨꯄꯤ ꯑꯣꯛꯇꯕꯤ ꯃꯥꯟꯕꯤꯁꯤꯡ ꯇꯧꯔꯤꯕꯁꯦ ꯌꯦꯡꯂꯤꯕ꯭ꯔꯥ ꯅꯪꯕꯣ ꯌꯦꯡꯂꯁꯨ ꯅꯪꯗꯤ ꯀꯩꯁꯨ ꯍꯥꯏꯕ ꯉꯝꯂꯣꯏꯅꯦ ꯅꯪꯅ ꯅꯍꯥ ꯑꯣꯏꯔꯤꯉꯩꯗꯁꯨ ꯅꯨꯄꯤꯗ ꯆꯣꯞꯄꯗ ꯅꯃꯤꯡ ꯆꯠꯄꯅꯦꯕ ꯍꯧꯖꯤꯛꯅ ꯅꯆꯥꯅꯨꯄꯤꯁꯤꯗ ꯍꯟꯖꯤꯜꯂꯦꯗꯅ ꯃꯤꯒꯤ ꯏꯃꯨꯡ ꯊꯨꯒꯥꯏꯕ ꯆꯠꯇꯧꯔꯤꯌꯦ ꯅꯆꯥꯅꯨꯄꯤꯁꯦ ꯃꯄꯥ ꯅꯪꯕꯨ ꯑꯃꯨꯛꯇꯪ ꯂꯥꯛꯂꯒ ꯋꯥꯔꯧ ꯂꯥꯎ ꯀꯩꯗꯧꯒꯦ ꯏꯃꯥ ꯌꯥꯝ ꯇꯥꯅꯤꯡꯗ꯭ꯔꯦꯀꯣ ꯁꯤꯈ꯭ꯔ ꯄꯥꯕꯗꯣ ꯁꯨꯝ ꯀꯧꯔꯤꯗꯨꯕꯨ ꯀꯔꯤꯒꯤꯅꯣ ꯍꯧꯖꯤꯛ ꯅꯃꯥꯡꯗꯣ ꯐꯟ ꯂꯥꯎꯅ ꯆꯣꯡꯊꯣꯔꯛꯑꯗꯤꯅꯦ ꯈꯪꯗꯅ ꯋꯥꯟꯊꯈꯤꯅꯤꯅꯦ ꯅꯆꯥꯅꯨꯄꯤꯗꯕꯨ ꯑꯣꯛꯇꯕꯤ ꯃꯥꯟꯕ ꯀꯥꯏꯅ ꯃꯥꯅ ꯌꯥꯝ ꯑꯣꯛꯄꯅꯤꯅ ꯅꯍꯥꯟꯋꯥꯏ ꯄꯥꯝꯅ ꯂꯩꯈꯤꯗꯕꯨ ꯀꯨꯏꯗ꯭ꯔꯤꯉꯩꯗ ꯅꯨꯄꯥꯒ ꯀꯣꯏꯔꯒ ꯏꯔꯥꯡ ꯌꯥꯝ ꯇꯧꯅꯕꯗꯣ ꯑꯩ ꯀꯥꯎꯗ꯭ꯔꯤꯀꯣ ꯃꯌꯥꯝꯅ ꯌꯨꯝ ꯃꯩ ꯊꯥꯅꯤ ꯍꯥꯏꯔꯛꯄꯗꯒꯤ ꯋꯥꯈꯜ ꯇꯥꯁꯤꯟꯅꯈ꯭ꯔꯒ ꯍꯩ ꯑꯩ ꯃꯇꯝꯗ ꯌꯨꯝꯁꯦ ꯃꯩ ꯊꯥꯈꯤꯗ꯭ꯔꯦꯗꯅ ꯅꯪꯒꯤ ꯍꯥꯛꯇꯛꯇ ꯊꯥꯍꯟꯒꯦ ꯍꯥꯏꯔꯤꯕꯔꯅꯦ ꯂꯝꯁꯥ ꯃꯥꯟꯕꯤ ꯃꯤꯅ ꯐꯥꯔꯒ ꯐꯨꯕꯤꯔꯛꯇ꯭ꯔꯤꯉꯩꯗ ꯊꯨꯅꯅꯦ ꯈꯣꯡꯐꯝꯗꯣ ꯍꯟꯇꯣꯛꯍꯧꯀꯣ ꯑꯔꯦꯝꯕꯗ ꯃꯤꯒꯤ ꯏꯃꯨꯡ ꯀꯥꯏꯅꯕ ꯁꯤꯡꯒꯅꯨ ꯃꯌꯨꯝꯗꯨꯗ ꯅꯪ ꯆꯪꯂꯨꯔꯕꯁꯨ ꯀꯩꯁꯨ ꯅꯨꯡꯉꯥꯏ ꯂꯩꯕ ꯐꯪꯂꯣꯏꯅꯤ ꯅꯪꯕꯣ ꯃꯤꯒꯤ ꯃꯆꯥꯅꯨꯄꯥ ꯆꯥꯎꯊ꯭ꯔꯣꯛ ꯆꯥꯎꯅ ꯂꯩꯔꯤꯕꯗꯨ ꯎꯗ꯭ꯔꯣ ꯃꯥꯅ ꯑꯃꯨꯛꯇꯪ ꯁꯞꯇ꯭ꯔ ꯇꯧꯔꯛꯄꯗ ꯅꯣꯏ ꯌꯨꯝꯗ ꯂꯩꯕ ꯍꯥꯏꯔꯤ ꯀꯥꯏꯗꯅ ꯆꯦꯟꯅꯗꯧꯅꯤ ꯌꯦꯡꯉꯣ ꯑꯣ ꯀꯥꯏꯗꯅ ꯆꯦꯟꯒꯦꯔꯥ ꯀꯩꯗꯧꯒꯦꯒꯦ ꯑꯩꯗꯤꯅꯦ ꯌꯨꯝꯗ ꯑꯗꯨꯝ ꯂꯩꯕꯗꯤ ꯌꯥꯗꯕꯅꯤꯅ ꯅꯨꯄꯥ ꯊꯤꯖꯕꯅꯤ ꯑꯗꯨꯗ ꯃꯣꯏꯅꯁꯨ ꯉꯥꯡꯐꯝ ꯊꯣꯛꯇꯦ ꯏꯃꯥꯁꯨꯅꯤ ꯑꯁ꯭ꯋꯥꯏꯗ ꯂꯩꯔꯨꯔꯣ ꯆꯥꯛ ꯂꯣꯏꯔ ꯀꯧꯔꯛꯑꯒꯦ ꯆꯠꯂꯣꯆꯣ ꯉꯥꯛꯇꯦꯛꯅ ꯂꯩꯍꯧꯒꯦꯕ ꯃꯁꯤ ꯉꯥꯡꯅꯕꯁꯨ ꯃꯅꯥꯗ ꯍꯥꯞꯇꯦꯅꯦ ꯅꯪ ꯍꯌꯦꯡꯋꯥꯏ ꯈꯪꯂꯛꯈꯤꯅꯦꯕ ꯅꯪ ꯃꯧ ꯍꯜꯂꯛꯄꯤ ꯃꯥꯅ ꯃꯤꯒꯤ ꯍꯅꯨꯕꯁꯦ
ꯁꯤꯗꯧꯕ ꯀꯨꯏꯗ꯭ꯔꯕꯗꯨꯗ ꯏꯔꯥꯡꯒ ꯇꯧꯁꯤꯜꯂꯗꯅ ꯃꯗꯨꯒꯤ ꯀꯣꯛꯇꯥꯡ ꯍꯥꯏꯕ ꯃꯁꯝ ꯍꯧ ꯌꯥꯗꯕꯗꯨꯁꯨ ꯈꯔ ꯈꯤꯠ ꯍꯦꯜꯂꯕꯅꯤ ꯃꯆꯥꯁꯨ ꯄꯥꯈꯪ ꯐꯥꯔꯕ ꯃꯃꯥꯏꯗꯣ ꯀꯔꯤꯝꯇ ꯏꯀꯥꯏꯗ꯭ꯔꯥ ꯈꯪꯗꯦꯕ ꯑꯩꯈꯣꯏꯒꯤꯁꯤꯁꯨ ꯏꯀꯥꯏꯕꯗꯤ ꯈꯪꯗꯦ 이까이 강대바 니 뿐실러버니나냐 흥 낭대모 와더리다 마빠이붕어 아무튼 라우 그이더라게 에이시 와래냐 마빠도 ngang thokri sumna singlembasu thabak halaklaga makhong makhut hamdoklaga mamana sak thonglibadu sanglei ima kainjang thongduino yungsak irolage nangna nahan thabak halakda leirakpa nga yaibudu su leirigi aduna ngaro oina sarasi yaidana ko huyai mapana hey kari sang thong lagi mama nang handak marak nangna insang thong se kaya golaktre ko asiki yingning da bisya amuk sanglani masina wangang lakpase masida wai aina nya khoidau se ping ping da sawala isi aibu kari akai wa hai khri ni mama nangna ka shunattabada isau langi tawriduna hey isau yam langlabadi ne aidine nupi me hekta pusilakani ko ꯆꯥꯛ ꯏꯟꯁꯥꯡ ꯊꯣꯡꯕꯗꯁꯨ ꯌꯥꯝꯅ ꯍꯥꯎꯕꯤ ꯑꯃ ꯂꯩꯕ ꯖꯥꯠꯅꯦꯒꯤ ꯑꯗꯨꯅ ꯏꯁꯧ ꯌꯥꯝ ꯂꯥꯡꯒꯅꯨ ꯀꯔꯤ ꯍꯥꯏꯕ ꯃꯄꯥ ꯅꯪꯒꯤꯗꯣ ꯀꯔꯤ ꯅꯨꯄꯤ ꯑꯃ ꯄꯨꯁꯤꯜꯂꯛꯀꯅꯤꯕ ꯄꯨꯁꯤꯜꯂꯛꯎꯅꯦ ꯍꯦꯛ ꯄꯨꯔꯛꯄ ꯅꯨꯃꯤꯠꯇꯨꯅꯦ ꯅꯪ ꯌꯨꯝꯁꯤ ꯂꯩꯕꯁꯨ ꯌꯥꯔꯣꯏ ꯅꯨꯄꯤ ꯍꯥꯏꯗꯣ ꯑꯇꯩ ꯀꯅꯥꯁꯨ ꯑꯣꯏꯔꯝꯃꯣꯏ ꯀꯕꯣꯛ ꯂꯩ ꯁꯟꯗꯥ ꯂꯥꯕꯤ ꯃꯥꯟꯕꯤꯗꯣ ꯑꯣꯏꯔꯝꯒꯅꯤꯅꯦ ꯍꯥ ꯍꯅꯨꯊꯪꯗ ꯃꯤꯒꯤ ꯃꯧꯅ ꯍꯜꯂꯛꯄꯤꯗꯣ ꯌꯥꯝ ꯄꯥꯝꯈ꯭ꯔꯕ ꯑꯣꯏꯔꯦꯗ ꯄꯥꯝꯗ꯭ꯔꯗꯤ ꯀꯩ ꯃꯁꯛ ꯐꯖꯃꯤꯕꯨ ꯄꯥꯝꯗꯕ ꯀꯅꯥ ꯂꯩꯒꯦ ꯅꯪꯗꯤ ꯍꯅꯨꯁꯜꯂꯤ ꯅꯃꯥꯏꯒꯩ ꯈꯨꯏ ꯈꯨꯏ ꯑꯗꯒꯤ ꯑꯁ ꯑꯃꯨꯛ ꯏꯁꯧ ꯂꯥꯡꯉꯛꯄꯗꯨꯗꯗꯤ ꯑꯣꯏꯃ ꯑꯩ ꯀꯤꯕꯨ ꯀꯤꯅꯤ ꯑꯩꯗꯤ ꯃꯪꯗ ꯎꯔꯗꯤ ꯈꯪꯕꯨ ꯈꯪꯅꯤ ꯆꯤꯡꯂꯦꯝꯕꯅ ꯑꯁ ꯌꯥꯔꯦ ꯇꯥꯅꯤꯡꯗ꯭ꯔꯦ ꯄꯥꯕꯁꯨ ꯃꯥꯏꯗꯨ ꯏꯀꯥꯏꯕꯒꯤ ꯁꯤꯡꯂꯤ ꯇꯠꯂꯕ ꯑꯩꯁꯦ ꯑꯉꯥꯡ ꯃꯆꯥ ꯅꯠꯇ꯭ꯔꯕꯅꯤ ꯑꯩꯅ ꯋꯥ ꯉꯥꯡꯉꯛꯇ꯭ꯔꯤꯁꯦ ꯀꯔꯤ ꯃꯔꯝꯒꯤꯅꯣ ꯈꯪꯗ꯭ꯔꯣ ꯃꯥꯏꯁꯦ ꯊꯝꯐꯝ ꯂꯩꯇ꯭ꯔꯦ ꯊꯕꯛ ꯃꯐꯝꯗꯁꯨ ꯃꯤꯒꯤ ꯋꯥ ꯄꯣꯊꯥꯅꯕꯗ ꯄꯥꯕꯒꯤ ꯋꯥꯔꯤ ꯁꯥꯔ ꯄꯣꯊꯥꯅꯔꯤ ꯅꯠꯇꯦ ꯄꯥꯕꯅ ꯄꯥꯝꯃꯤꯁꯤ ꯀꯩꯅꯣ ꯑꯩꯅ ꯁꯥꯎꯔꯛꯂꯒ ꯂꯥꯟ ꯇꯧꯕꯗꯨꯔꯣ ꯌꯥꯔꯦ ꯂꯥꯟꯒ ꯇꯧꯕꯤꯔꯛꯂꯅꯨ ꯑꯩꯅ ꯊꯥꯡ ꯍꯥꯏꯕꯒ ꯍꯩꯖꯗꯦꯀꯣ ꯑꯗꯨꯒꯤ ꯁꯔꯨꯛ ꯑꯃꯁꯨ ꯁꯥꯎꯅꯗꯅꯕ ꯑꯩꯈꯣꯏ ꯄꯨꯟꯅ ꯂꯩꯃꯤꯟꯅꯁꯤ ꯌꯥꯗ꯭ꯔꯣ ꯑꯩꯅ ꯍꯥꯏꯁꯦ ꯃꯃꯥ ꯀꯔꯤ ꯍꯥꯏꯒꯦ ꯃꯁꯤꯗꯤ ꯃꯤ ꯌꯥꯝꯅ ꯀꯔꯦꯝꯅꯕ꯭ꯔꯕꯨ ꯀꯣꯡꯄꯥꯛꯁꯤꯗꯅꯦ ꯃꯀꯣꯛ ꯑꯇꯥꯡꯕꯁꯤꯗ ꯊꯣꯝꯗꯠꯀꯦꯗꯍꯦ ꯍꯦ ꯃꯃꯥꯅ ꯁꯥꯎꯅ ꯀꯣꯡꯄꯥꯛ ꯑꯗꯨꯅ ꯃꯄꯨꯔꯣꯏꯕꯒꯤ ꯇꯥꯡꯕꯗꯒꯤ ꯇꯥꯡꯂꯕ ꯃꯀꯣꯛ ꯑꯗꯨꯗ ꯄꯥꯛ ꯂꯥꯎꯅ ꯊꯣꯝꯗꯠꯂꯤ ꯑꯗꯨꯝꯅ ꯇꯧꯔꯛꯄꯗꯨꯅ ꯃꯄꯥꯗꯨꯁꯨ ꯃꯀꯣꯛ ꯉꯥꯎꯔꯗꯨꯅ ꯃꯀꯣꯛ ꯄꯥꯏꯔꯒ ꯐꯝꯊꯔꯛꯏ ꯎꯍꯣꯏꯕ ꯑꯩ ꯀꯩꯅꯣꯝ ꯇꯧꯈ꯭ꯔꯦ ꯑꯩ ꯀꯣꯛ ꯌꯥꯝꯅ ꯉꯥꯎꯏ ꯅꯣꯏꯕꯨ ꯑꯩꯁꯦ ꯑꯝꯇ ꯁꯧꯔꯒ ꯐꯃꯨꯡꯗ ꯄꯨꯁꯤꯜꯂꯨꯅꯦ ꯍꯩ ꯇꯥꯕ꯭ꯔꯥ ꯏꯕꯨꯡꯉꯣ ꯀꯩꯅꯣ ꯀꯧꯔꯛꯀꯅꯣ ꯑꯝꯇ ꯇꯥꯅꯤꯡꯗꯦ ꯅꯀꯣꯛꯇꯣ ꯉꯥꯎꯔꯒ ꯑꯗꯨꯝ ꯂꯩꯌꯨ ꯀꯧꯔꯛꯀꯅꯣꯕ ꯏꯃꯥ ꯑꯩ ꯀꯥꯗ ꯉꯥꯏ ꯍꯤꯞꯄꯨꯈꯤꯒꯦ ꯂꯣꯏꯔ ꯀꯧꯔꯛ ꯈꯠꯅꯔꯅꯨꯀꯣ ꯃꯤ ꯃꯥꯡꯅꯤ ꯀꯩꯁꯦ ꯅꯃꯥ ꯄꯨꯛ ꯐꯠꯇꯕꯤꯒꯤ ꯃꯆꯥ ꯅꯪ ꯆꯠꯂꯨꯀꯣ ꯅꯪ ꯆꯠꯂꯣꯕ ꯅꯄꯥꯁꯤꯅ ꯀꯣꯛ ꯉꯥꯎꯔꯒ ꯂꯩꯔꯦ ꯈꯪꯖꯟꯅꯗꯗꯅ ꯆꯠꯈ꯭ꯔꯤꯁꯦ ꯀꯕꯣꯛ ꯂꯩ ꯅꯪ ꯂꯩꯔꯕꯗꯤ ꯑꯩꯒꯤ ꯁꯦꯕꯥ ꯇꯧꯔꯗꯧꯅꯤꯀꯣ ꯁꯦ ꯅꯆꯦꯁꯦ ꯋꯥ ꯉꯥꯡꯅꯕ ꯌꯥꯗ꯭ꯔꯦꯅꯦ ꯅꯪꯕꯨ ꯂꯥꯛꯑꯣ ꯀꯩꯗꯧꯔꯒꯦ ꯀꯕꯣꯛ ꯂꯩ ꯀꯥꯏꯅ ꯁꯣꯟꯗꯅꯒ ꯇꯧꯏ ꯍꯩ ꯅꯨꯄꯥ ꯅꯪ ꯆꯠꯍꯧꯔꯣ ꯆꯦꯒꯞꯁꯤꯅꯅꯦ ꯆꯠꯄꯒ ꯐꯠꯇ꯭ꯔ ꯍꯥꯏꯗꯠꯇ꯭ꯔꯤꯉꯩꯗ ꯅꯪ ꯊꯨꯅ ꯆꯠꯍꯧꯔꯣ ꯃꯄꯥꯅ ꯑꯩꯗꯅꯦ ꯆꯠꯆꯍꯧꯔꯒꯦ ꯅꯣꯏ ꯅꯃꯥꯅ ꯃꯥꯟꯅꯔꯕ ꯅꯠꯇ꯭ꯔꯣ ꯃꯤꯁꯪ ꯑꯣꯏꯔꯕꯅꯦꯕ ꯑꯩꯒꯤꯁꯨ ꯃꯤꯁꯪ ꯑꯃ ꯄꯨꯁꯤꯜꯂꯛꯀꯅꯦꯕ ꯅꯣꯏ ꯈꯪꯉꯣꯏꯗ꯭ꯔꯗꯣ ꯁꯤꯗꯒꯤꯗꯤ ꯑꯩꯒꯤ ꯃꯤꯁꯪ ꯂꯩꯔꯛꯂꯅꯤꯗꯅ ꯀꯣꯛꯇꯥꯡꯗꯨ ꯃꯀꯣꯛ ꯄꯥꯏꯔꯒ ꯆꯥꯛꯈꯨꯝꯗꯨꯗꯒꯤ ꯊꯣꯛꯈ꯭ꯔꯦ ꯇꯧ ꯃꯄꯥ ꯅꯪ ꯌꯨꯝꯁꯤꯗ ꯅꯨꯄꯤ ꯄꯨꯗ ꯄꯨꯁꯤꯜꯂꯛꯑꯣ ꯍꯦꯛ ꯄꯨꯔꯛꯄ ꯅꯨꯃꯤꯠꯇꯨꯗ ꯁꯨꯝꯁꯤꯗ ꯀꯜꯂꯒ ꯇꯥꯟꯒꯦ ꯑꯩꯁꯨꯅꯦ ꯁꯥꯊꯤꯕꯗ ꯏꯁꯧ ꯂꯥꯡꯕꯗ ꯃꯃꯤꯡ ꯆꯠꯂꯤꯕꯅꯤ ꯀꯩꯗꯧꯔꯕꯅꯣꯗꯅ ꯑꯩꯅ ꯋꯥ ꯉꯥꯡꯅꯗꯗꯅ ꯇꯟꯗꯅꯅꯦ ꯇꯨꯃꯤ ꯂꯩꯊꯣꯛꯄꯁꯤꯗ ꯍꯦꯟꯖꯤꯜꯂꯛꯄ ꯑꯃ ꯌꯥꯎꯔꯤ ꯈꯪꯅꯤ ꯅꯨꯄꯥꯗꯒꯤ ꯅꯨꯄꯤꯗꯒꯤ ꯊꯤꯛ ꯇꯧꯒꯦꯕ ꯏꯁꯧ ꯂꯥꯡꯗꯅ ꯆꯥꯛꯇꯨ ꯊꯣꯡꯕ ꯂꯣꯏꯁꯤꯜꯂꯛꯂꯦ ꯃꯈꯣꯏ ꯏꯃꯨꯡꯗꯨ ꯆꯥꯛꯇꯨ ꯄꯨꯟꯅ ꯆꯥꯃꯤꯟꯅꯕ ꯂꯣꯏꯔꯕꯗ ꯀꯣꯛꯇꯥꯡꯗꯤ ꯃꯈꯨꯠ ꯍꯥꯝꯗꯣꯛꯂꯒ ꯇꯨꯝꯕ ꯆꯪꯈ꯭ꯔꯦ ꯃꯃꯥꯅ ꯀꯣꯜ ꯂꯨꯈꯥꯛꯁꯤꯡꯗꯨ ꯂꯣꯏꯁꯤꯜꯂꯤ ꯆꯤꯡꯂꯦꯝꯕꯅ ꯃꯄꯥꯟꯗꯒꯤ ꯃꯃꯥꯅ ꯀꯣꯟ ꯐꯦꯡꯅꯕ ꯏꯁꯤꯡ ꯂꯧꯁꯤꯜꯂꯨꯔꯒ ꯃꯃꯥꯕꯨ ꯉꯥꯏꯕꯤꯔꯤ ꯀꯣꯟ ꯐꯦꯡꯕꯗꯨ ꯂꯣꯏꯔꯗꯨꯅ ꯃꯃꯥ ꯃꯆꯥꯁꯨ ꯃꯥꯒꯤ ꯀꯥꯗ ꯆꯪꯅꯗꯨꯅ ꯄꯣꯊꯥꯅꯈ꯭ꯔꯦ ꯈꯪꯗꯦ ꯀꯣꯛꯇꯥꯡ ꯃꯥꯁꯨ ꯀꯔꯤꯕꯨ ꯈꯜꯂꯤꯕ ꯃꯆꯥꯅꯨꯄꯥ ꯄꯥꯈꯪ ꯑꯁꯤꯒꯤ ꯃꯥꯏ ꯀꯔꯤꯁꯨ ꯌꯦꯡꯂꯔꯣꯏ ꯈꯜꯂꯕ꯭ꯔꯥ ꯀꯕꯣꯛꯂꯩ ꯃꯥꯕꯨ ꯃꯌꯨꯝꯗ ꯄꯨꯁꯤꯜꯂꯒꯦ ꯍꯥꯏꯅ ꯆꯞ ꯌꯨꯡꯅ ꯈꯟꯈ꯭ꯔꯦ ꯀꯕꯣꯛꯂꯩ ꯃꯍꯥꯛꯁꯨ ꯃꯍꯥꯛ ꯇꯧ ꯉꯝꯃꯤ ꯍꯥꯏꯕꯗꯨꯅꯤ ꯃꯤꯒꯤ ꯃꯆꯥ ꯂꯩꯔꯕ ꯍꯅꯨꯕꯁꯤꯗ ꯅꯝꯗꯅ ꯐꯥꯗꯨꯅ ꯂꯩꯁꯤꯟꯅꯕ ꯍꯣꯠꯅꯔꯤ
ꯅꯣꯡꯃ ꯅꯨꯡꯊꯤꯜꯒꯤ ꯃꯇꯝꯅꯤ ꯉꯁꯤꯗꯤ ꯆꯤꯡꯂꯦꯝꯕꯁꯨ ꯊꯕꯛ ꯆꯠꯂꯝꯗꯦ ꯃꯥꯡꯒꯣꯜ ꯑꯗꯨꯗ ꯐꯝꯗꯨꯅ ꯃꯄꯥ ꯍꯜꯂꯛꯄ ꯉꯥꯏꯔꯤ ꯉꯥꯏꯕ ꯌꯥꯕ ꯉꯥꯏꯔꯁꯨ ꯂꯥꯛꯄ ꯀꯧꯕ ꯂꯩꯇꯦ ꯑꯁꯨꯝ ꯉꯥꯏꯕꯗ ꯃꯇꯝ ꯃꯥꯁꯨ ꯑꯁꯨꯝ ꯍꯧꯖꯤꯟꯈ꯭ꯔꯤ ꯃꯝꯁꯤꯜꯂꯛꯂꯕꯗ ꯃꯝꯁꯤꯜꯂꯁꯤꯐꯥꯎ ꯂꯥꯛꯇꯦ ꯏꯃꯥ ꯄꯥꯕꯗꯨꯕꯨ ꯀꯥꯏ ꯆꯠꯅꯤ ꯍꯥꯏꯔꯝꯒꯦ ꯍꯧꯖꯤꯛꯐꯥꯎ ꯍꯟꯖꯤꯜꯂꯛꯇ꯭ꯔꯤꯁꯤꯕꯨ ꯀꯩꯒꯤꯅꯣ ꯍꯥꯏ ꯈꯪꯗꯦꯅꯦ ꯑꯩꯁꯨ ꯅꯍꯥꯟꯈꯩꯗꯤ ꯑꯌꯨꯛꯇ ꯆꯠꯈ꯭ꯔꯁꯨ ꯆꯥꯛ ꯆꯥꯕ ꯃꯇꯝꯗ ꯑꯗꯨꯝ ꯍꯟꯖꯤꯜꯂꯛꯄꯅꯤ ꯉꯁꯤꯗꯤ ꯆꯥꯛ ꯆꯥꯕꯁꯨ ꯂꯥꯛꯇꯦ ꯃꯗꯨꯒꯤ ꯅꯨꯄꯥꯗꯨꯕꯨ ꯀꯔꯣꯝꯗ ꯆꯠꯈ꯭ꯔꯕ ꯖꯥꯠꯅꯣꯅꯦ ꯆꯦꯟꯈ꯭ꯔꯕ ꯖꯥꯠꯂꯣ ꯏꯕꯨꯡꯉꯣ ꯅꯪꯕꯨ ꯑꯁ꯭ꯋꯥꯏ ꯊꯣꯛꯂꯒ ꯍꯥꯏꯐꯦꯠ ꯌꯦꯡꯂꯨꯒꯦꯔꯣ ꯑꯁ ꯉꯝꯃꯔꯣꯏ ꯑꯩꯅ ꯑꯁ꯭ꯋꯥꯏꯐꯥꯎ ꯌꯦꯡꯉꯨꯔꯒ ꯄꯥꯕꯗꯣ ꯊꯦꯡꯅꯒꯗ꯭ꯔꯣ ꯃꯤꯗꯤ ꯋꯥꯔꯤ ꯅꯨꯡꯉꯥꯏꯕ ꯁꯥꯔꯒ ꯅꯨꯡꯉꯥꯏꯔꯝꯈꯤꯅꯤ ꯈꯪꯅꯤ ꯄꯥꯕꯗꯣ ꯅꯨꯄꯤꯕꯨꯗ ꯄꯨꯁꯤꯜꯂꯛꯁꯤꯅꯨꯀꯣ ꯉꯁꯤꯗꯤ ꯋꯥꯆꯞ ꯆꯥꯕꯤ ꯉꯥꯡꯅꯒꯦ ꯄꯨꯁꯤꯜꯂꯦ ꯐꯔꯦ ꯄꯨꯁꯤꯜꯂꯛꯇ꯭ꯔꯤ ꯐꯔꯦ ꯉꯁꯤꯗꯤ ꯂꯥꯛꯇ꯭ꯔꯤꯐꯥꯎ ꯉꯥꯏꯅꯤ ꯏꯕꯨꯡꯉꯣ ꯃꯥꯏ ꯂꯥꯛꯆꯔꯁꯅꯤ ꯂꯥꯛꯑꯣ ꯏꯃꯥ ꯆꯥꯛ ꯊꯣꯡꯂꯨꯔꯒꯦ ꯅꯄꯥ ꯃꯥꯏ ꯍꯟꯖꯔꯁꯅꯤ ꯍꯟꯗꯨꯕꯨ ꯃꯥꯅ ꯅꯨꯄꯤ ꯄꯨꯁꯤꯜꯂꯛꯄ ꯍꯦꯛꯇ ꯌꯥꯕ꯭ꯔꯅꯦ ꯌꯨꯝꯁꯤꯗ ꯅꯪꯁꯨ ꯑꯩꯁꯨ ꯆꯥꯎꯅ ꯂꯩꯔꯤ ꯃꯥꯅꯅꯦ ꯉꯝꯅꯕ ꯄꯨꯁꯤꯜꯂꯛꯁꯅꯨ ꯏꯃꯥ ꯇꯧꯒꯦ ꯉꯝꯃꯦ ꯄꯨꯁꯤꯜꯂꯛꯁꯅꯨ ꯍꯩ ꯀꯥꯟꯗꯦ ꯂꯥꯎ ꯏꯟꯁꯥꯡ ꯑꯗꯨꯝ ꯁꯦꯝꯃꯨ ꯂꯥꯎ ꯍꯣꯔꯦꯟ ꯆꯥꯛ ꯂꯥꯝꯃꯀꯥꯟꯗ ꯍꯟꯖꯤꯜꯂꯛꯁꯅꯤ ꯂꯥꯛꯑꯣꯀꯣ ꯆꯤꯡꯂꯦꯝꯕꯗꯨ ꯊꯦꯡꯖꯤꯜꯂꯛꯂꯕ ꯐꯥꯎꯕꯗ ꯉꯥꯏꯕ ꯌꯥꯕ ꯉꯥꯏꯔꯝꯂꯒ ꯆꯪꯈ꯭ꯔꯦ ꯃꯤꯅ ꯆꯥꯛꯇꯣꯛꯅꯔꯕ ꯇꯨꯝꯂꯝꯗꯥꯏꯒꯤ ꯃꯇꯝꯗꯨ ꯐꯥꯎꯕ ꯍꯟꯖꯤꯜꯂꯛꯇ꯭ꯔꯤ ꯀꯣꯛꯇꯥꯡꯗꯣ ꯆꯤꯡꯂꯦꯝꯕꯁꯨ ꯃꯃꯥꯒ ꯆꯥ ꯈꯔ ꯆꯥꯃꯤꯟꯅꯔꯦ ꯃꯃꯥ ꯃꯆꯥꯗꯨ ꯃꯥꯡꯒꯣꯜꯗ ꯂꯦꯞꯇꯨꯅ ꯃꯄꯥ ꯍꯜꯂꯛꯄ ꯉꯥꯏꯔꯤ ꯏꯕꯨꯡꯉꯣ ꯅꯄꯥꯒꯤꯁꯤꯕꯨ ꯑꯋꯣꯏꯕꯃꯛꯀꯤ ꯀꯕꯣꯛꯂꯩꯗꯨ ꯆꯦꯟꯈ꯭ꯔꯕ ꯖꯥꯠꯂꯥ ꯑꯁ ꯑꯗꯨꯃꯥꯏꯅꯒ ꯇꯧꯔꯗꯤ ꯏꯃꯥꯗꯤ ꯊꯣꯛꯅꯤ ꯀꯥꯏꯈ꯭ꯔꯅꯤꯗ ꯏꯆꯥꯁꯨ ꯂꯩꯀꯥꯏ ꯃꯃꯥꯡꯗ ꯃꯥꯏ ꯊꯝꯐꯝ ꯂꯩꯔꯔꯣꯏꯕꯣ ꯏꯃꯥꯒꯤꯗꯤ ꯀꯩꯝ ꯈꯜꯂꯨꯅꯨ ꯏꯃꯥ ꯏꯕꯥꯅꯤꯅ ꯑꯔꯥꯟꯕ ꯊꯕꯛ ꯇꯧꯔꯨꯕ ꯂꯩꯇꯦ ꯀꯩꯗꯧꯏ ꯀꯥꯏꯗꯣꯏꯅꯣ ꯄꯥꯕꯗꯣ ꯁꯦꯔꯥꯟ ꯇꯨꯔꯥꯟ ꯍꯦꯛ ꯇꯧꯔꯛꯁꯅꯨ ꯑꯩꯅ ꯇꯧꯔꯛꯄꯗꯤ ꯌꯦꯡꯉꯨ ꯑꯩ ꯆꯪꯉꯒꯦ ꯍꯌꯦꯡ ꯊꯕꯛ ꯆꯠꯇꯣꯏꯅꯤ ꯏꯃꯥꯁꯨ ꯇꯨꯝꯃꯨꯔꯣ ꯑꯁꯤ ꯍꯥꯏꯔꯝꯂꯒ ꯆꯤꯡꯂꯦꯝꯕ ꯁꯥꯎꯅ ꯃꯥꯒꯤ ꯀꯥꯗ ꯆꯪꯈ꯭ꯔꯦ ꯃꯄꯥ ꯅꯪꯕꯨ ꯍꯜꯂꯛꯑꯣ ꯀꯩꯗꯧꯔꯒꯦ ꯅꯆꯥꯅꯨꯄꯥꯁꯦ ꯁꯥꯎꯈ꯭ꯔꯕꯗꯤ ꯊꯦꯝꯕ ꯁꯣꯏꯗꯅ ꯋꯥꯔꯅꯤ ꯍꯥꯏꯕꯅꯤ ꯃꯄꯥ ꯅꯪꯁꯦ ꯋꯥꯈꯜ ꯇꯥꯃꯟꯗꯦꯗꯀꯣ ꯃꯃꯥꯁꯨ ꯉꯥꯏꯍꯥꯛ ꯉꯥꯏꯔꯝꯂꯒ ꯊꯦꯡꯖꯤꯜꯂꯛꯄꯗꯒꯤ ꯏꯃꯨꯡꯗ ꯆꯪꯈ꯭ꯔꯦ ꯃꯃꯥꯡ ꯊꯣꯡꯗꯨ ꯈꯔ ꯉꯥꯁꯤꯜꯂꯝꯂꯒ ꯃꯥꯁꯨ ꯇꯨꯝꯕ ꯆꯪꯈ꯭ꯔꯤ ꯅꯣꯡ ꯉꯥꯜꯂꯛꯂꯤ ꯑꯌꯨꯛ ꯑꯉꯟꯕꯗꯨꯗ ꯀꯣꯛꯇꯥꯡꯗꯨ ꯀꯕꯣꯛꯂꯩ ꯄꯨꯗꯨꯅ ꯃꯌꯨꯝꯗ ꯂꯥꯛꯏ ꯃꯥꯒꯤ ꯅꯨꯄꯤꯁꯨ ꯃꯆꯥꯅꯨꯄꯥ ꯊꯕꯛ ꯆꯠꯀꯅꯤ ꯍꯥꯏꯕꯗꯨꯗ ꯉꯟꯅ ꯍꯧꯒꯠꯇꯨꯅ ꯊꯕꯛꯁꯤꯡꯗꯨ ꯂꯣꯏꯁꯤꯜꯂꯝꯕꯅꯤ ꯃꯄꯨꯔꯣꯏꯕꯅ ꯊꯣꯡꯒꯥꯜꯗꯒꯤ ꯅꯨꯄꯤ ꯑꯃꯒ ꯆꯪꯂꯛꯂꯤꯕꯗꯨ ꯎꯔꯦ ꯑꯦ ꯑꯃꯁꯤꯅ ꯀꯅꯥꯅꯣ ꯃꯃꯥꯏꯗꯒ ꯐꯤꯅꯒ ꯈꯨꯝꯖꯤꯜꯂꯤꯅꯦ ꯍꯦ ꯃꯄꯥ ꯅꯪ ꯉꯔꯥꯡ ꯀꯥꯏ ꯆꯠꯂꯨꯏ ꯍꯥꯏꯌꯨ ꯅꯨꯄꯤꯁꯤꯅ ꯀꯅꯥꯅꯣ ꯀꯩꯅꯣꯅꯤ ꯅꯨꯄꯤ ꯅꯪꯒꯤ ꯍꯧꯅꯕꯤ ꯍꯥꯟꯅ ꯁꯧꯒꯠꯄꯤꯗꯣ ꯇꯧꯒꯅꯨ ꯀꯕꯣꯛꯂꯩꯅꯤ ꯀꯔꯤ ꯀꯕꯣꯛꯂꯩꯅꯤ ꯍꯥꯏꯕ ꯉꯔꯥꯡ ꯌꯨꯝ ꯇꯥꯟꯁꯤꯜꯂꯛꯇꯦ ꯍꯥꯏꯁꯤꯗꯤ ꯅꯣꯏ ꯑꯅꯤꯗꯤ ꯆꯦꯟꯕꯒꯤ ꯊꯩꯔꯨꯔꯤꯕ ꯑꯣꯏꯔꯦ ꯑꯉꯥꯡ ꯏꯟꯈꯠꯂꯛꯄ ꯄꯥꯈꯪꯅꯤꯁꯨ ꯅꯠꯇꯦ ꯍꯅꯨꯕ ꯅꯪꯅ ꯑꯩꯒꯤ ꯎꯔꯨꯝ ꯁꯨꯝꯆꯤꯠꯇꯣ ꯀꯔꯥꯏ ꯆꯠꯈ꯭ꯔꯦ ꯏꯀꯥꯏ ꯈꯪꯗꯕ ꯑꯅꯤꯁꯦ ꯀꯜꯂꯒ ꯇꯥꯟꯈꯤ ꯍꯦꯔ ꯏꯆꯦ ꯌꯨꯝꯗ ꯆꯪꯂꯛꯄ ꯃꯤꯗꯨꯕꯨ ꯁꯨꯝꯆꯤꯠꯅ ꯀꯜꯂꯒꯦ ꯍꯥꯏꯁꯤꯕꯨ ꯀꯩ ꯋꯥꯈꯜꯅꯣ ꯑꯗꯨꯝꯕꯗꯨꯗꯤ ꯇꯧꯕꯤꯔꯛꯀꯅꯨ ꯅꯨꯄꯤ ꯅꯪꯕꯨ ꯁꯥꯎꯔꯅꯨ ꯀꯩꯗꯧꯔꯒꯦ ꯀꯕꯣꯛꯂꯩꯁꯦ ꯃꯔꯥꯏꯕꯛꯁꯨ ꯊꯤꯖꯔꯕꯅꯤ ꯅꯈꯣꯏ ꯑꯅꯤ ꯅꯨꯡꯁꯤꯅꯅ ꯂꯩꯃꯤꯟꯅꯧ ꯀꯩꯗꯧꯔꯒꯦ ꯃꯔꯥꯏꯕꯛ ꯊꯤꯔꯦꯅ ꯃꯄꯥ ꯍꯅꯨꯕ ꯅꯪꯅ ꯂꯧꯁꯤꯟꯕꯤꯔꯛꯏꯅꯤꯅꯦ ꯍꯥ ꯅꯆꯥꯅꯨꯄꯥꯁꯤꯒꯤ ꯃꯥꯏ ꯀꯔꯤꯁꯨ ꯌꯦꯡꯗꯅ ꯅꯨꯄꯤ ꯑꯃ ꯌꯨꯝꯁꯤꯗ ꯄꯨꯁꯤꯜꯂꯛꯏꯕ ꯑꯩ ꯑꯃꯁꯨ ꯏꯆꯥꯎ ꯆꯥꯎꯅ ꯂꯩꯔꯤꯕ ꯆꯤꯡꯂꯦꯝꯕꯗꯨ ꯃꯄꯥꯅ ꯂꯥꯎꯅꯔꯤꯕꯗꯨ ꯇꯥꯔꯗꯨꯅ ꯇꯨꯝꯕ ꯍꯧꯒꯠꯂꯛꯂꯒ ꯃꯄꯥꯅ ꯊꯣꯛꯂꯛꯏ ꯃꯄꯥꯅ ꯀꯕꯣꯛꯂꯩ ꯄꯨꯔꯛꯂꯒ ꯂꯩꯔꯝꯕꯗꯨꯗ ꯄꯤꯡ ꯂꯥꯎꯈ꯭ꯔꯦ ꯄꯥꯕꯗꯤ ꯑꯍꯜ ꯑꯣꯏꯁꯤꯜꯂꯛꯄꯒꯤ ꯋꯥ ꯉꯥꯡꯅꯕꯁꯤ ꯌꯥꯗ꯭ꯔꯦꯅꯦꯀꯣ ꯑꯩꯈꯣꯏ ꯋꯥ ꯉꯥꯡꯗ꯭ꯔ ꯃꯇꯥꯡ ꯌꯥꯔꯅꯤꯅ ꯌꯨꯝꯁꯤꯗ ꯅꯨꯄꯤ ꯍꯦꯛꯇ ꯄꯨꯁꯤꯜꯂꯛꯄꯅꯤꯅꯦ ꯅꯠꯇꯦ ꯄꯥꯕꯅ ꯄꯥꯝꯃꯤꯁꯤ ꯀꯩꯅꯣ ꯑꯩꯈꯣꯏ ꯌꯨꯝꯁꯤ ꯂꯩꯔꯅꯨ ꯍꯥꯏꯕ꯭ꯔꯣ ꯆꯠꯈ꯭ꯔꯣ ꯍꯥꯏꯕ꯭ꯔꯣ ꯄꯥꯕ ꯀꯥꯏꯗ ꯑꯃꯨꯛ ꯆꯠꯀꯦ ꯍꯥꯏꯕꯅꯣ ꯅꯣꯏꯕꯨ ꯆꯠꯐꯝꯕꯨ ꯂꯩꯔꯗꯤ ꯁꯤ ꯅꯃꯥꯁꯤ ꯄꯨꯔꯒꯅꯦ ꯂꯩꯔꯨꯁꯨ ꯏꯄꯥꯅꯦ ꯊꯥ ꯈꯔ ꯂꯩꯔꯒ ꯑꯃꯨꯛ ꯂꯧꯕ ꯂꯥꯛꯀꯦ ꯃꯁꯤꯗꯤ ꯍꯅꯨ ꯊꯪꯗ ꯏꯀꯥꯏꯕ ꯈꯪꯗꯕ ꯏꯃꯥ ꯆꯩꯗꯨ ꯀꯥꯏ ꯆꯠꯈ꯭ꯔꯒꯦ ꯃꯄꯥ ꯄꯨꯕꯒꯤ ꯄꯥꯄꯨꯅꯤꯡ ꯄꯨꯔꯁꯅꯨ ꯑꯩ ꯉꯁꯤꯗꯤ ꯋꯥꯈꯜ ꯇꯥꯗꯕ ꯏꯄꯥꯁꯦ ꯈꯨꯠ ꯄꯦꯟꯅ ꯋꯥꯔꯛꯀꯦ ꯑꯁꯤ ꯍꯥꯏꯔꯒ ꯆꯤꯡꯂꯦꯝꯕꯗꯨ ꯆꯩ ꯀꯣꯏꯊꯤ ꯊꯤꯔꯤ ꯌꯦꯅꯈꯥꯗꯒꯤ ꯋꯥꯀꯣꯛ ꯑꯃ ꯄꯥꯏꯔꯒ ꯆꯪꯂꯛꯏ ꯇꯥꯗꯥ ꯅꯣꯏ ꯅꯆꯥꯁꯤꯗꯤ ꯃꯀꯣꯛ ꯆꯥꯛꯏꯅ ꯆꯩꯁꯤ ꯄꯥꯏꯔꯒ ꯑꯩꯈꯣꯏ ꯅꯥꯛꯇ ꯆꯪꯂꯛꯏ ꯋꯥꯅꯤ ꯅꯪ ꯃꯄꯥ ꯅꯠꯇ꯭ꯔꯣ ꯑꯝꯇ ꯈꯥꯝꯃꯨ ꯀꯩꯗꯧꯔꯒꯦ ꯈꯥꯡꯉꯦ ꯏꯕꯨꯡꯉꯣ ꯆꯩꯗꯨ ꯊꯝ ꯑꯩꯁꯦ ꯅꯪꯕꯨ ꯄꯣꯛꯂꯤꯕ ꯅꯄꯥꯅꯤꯅꯦ ꯇꯧꯍꯩꯗꯦꯅꯦ ꯅꯪꯕꯨ ꯆꯩꯗꯨ ꯊꯝ ꯃꯔꯝ ꯃꯣꯛꯄꯅꯤ ꯅꯃꯥꯇꯣꯟꯁꯦ ꯁꯣꯛꯀꯅꯤꯅꯦ ꯅꯪꯕꯨ ꯀꯔꯤꯒꯤ ꯏꯃꯥꯇꯣꯟ ꯀꯔꯤꯒꯤ ꯃꯔꯝ ꯃꯣꯛꯄ ꯉꯁꯤꯗꯤ ꯄꯥꯕꯒꯤ ꯏꯃꯥꯇꯣꯟꯒꯁꯦ ꯅꯆꯥ ꯑꯩꯅ ꯋꯥꯔꯛꯆꯕ ꯇꯥꯔꯦ ꯅꯣꯏ ꯈꯪꯕ꯭ꯔꯥ ꯅꯣꯏ
oi ma noi haibni bugo sai du somali nang pa base khongi saru sinari ayo hey nupi nasa sikha ayo ma kari no aingona phau chaina puri sibo tada nasa nupa angaw sikha mo makudagi chai simulaga nangna mukanji ayo amuka sukali oi ma ai sire ibungo masi waraktabi nupi sia khayam kanji napa hanuba nupi du sopa sisu kallo imana yar phuzat isi isa nupa na mapai ngona phure o ai bum da kan biyo isi kabuk lai nangbu kayam soki kaino tada sai sia ai go da kalaga lai pra khangdi imana sai ki do na kham to chalam trebadi sumai na kaisu saram noi da ayo masi ima na sa si ga daure ani do fazana phuba yaba phuba loiraga jinglemba chaidu makhada pop thadai hey phuba waramal he sai si makhada thadakre sai khra sarasu yumdadi sangba yarani hey asengba yara dro nadi nai he yam kai bu khangdaba ima ga yum masit leiriba masida sida babana nupi imang pusi leiba leikai mabang sida ima ga se chatpa ngamtana nari ni baba natra aduga ai busu mapa phu masa tahanaba ima lao ibani kadai lam chakrase moi nungai nim si leizaru sani ai mi kana to ujri sida ima ga loidana chakrasi lao ima kai do bagi ima isa sa toino chatloi na pa se yum na sanghaloi he do pa nang na nupi du puraga kadai ram chakrasa yum sida anu sanglaka chakrasa lo kai do da nupi yum se ima pa bana ai ni hai dun thambire mani nang na bu ai le bi yaru ta le chi de kari sanari hausik ti nya ai gi yum inem iku nai ngonda cheksin na sinara ma yum ne ai di lai khi dauri nupi to mi yam pa mi raga na yum si de lai ba yaroi salo sakro kadai da do lam hang umang dara ka lai ro yum si da di lai ba su ya yar lai ga har ba su nupi se yo halak ba yar kai no ta da si di kamai tau de nang bo yum si nang loi na ngami dai nang thuk pa ngang na gi na hi ba na tro ngang na ro da hausik ti kai to mi lai no kabuk lai ina nangunda khar le ga sen hai tro ai gi no pi icha nu pa ga se masing ma tawri na nangunda hai tro hauji ti kari sare ai no pi saradi ai di tas to mangam ni ibani hauji yum se thatuk la ga sat pa ta ni as kadai sa toi ba ai khoi yum ne sang lu dau su imana ai ne yum de gi khong thang no khi ba matam da amuk kana sang lak pa ya roi na sabtra ta ho bani mi nati hausik bu kadai da no ibani sa toi si ba o satri bro isa nu pa da fu lu ai bro o sale na mana sa to ngan leu kamu le lau sale si ibani na khula si ke roi ba da sang la kari do sa ra ga le ro si ai na hai dro na si to kani da koktang na kabuk le du sing du na pura ga sat khri jinglem ba ga mama ga su nungai tan yeng du le hoi jinglem ba su phana saro ba su mapa na dum na sakhi ba du da nungai sa hoti adubu wakhal ta da bani khandok tu na nungai ta pumalo sinche numin asidagi koktang ngamadi kabuk le du khulgi sidai da sang masa du le khirami kabuk le hana gumna kaithel pham su ya tre kaithel mayam na mabu kaithel phamba thengkirami koktang mana thangna ba khulda thabak satuna sel talami makhoi ani do iswar mahak asu otlage hain otlaba mali aduki matik wa ba haibidu oikre sumda chinglemba mahaka urirega su luhongnabagi matam lepli urireina pamjaba oibana chingleman hairakpa matamda khantharudana thamoi nekti yazakibani urireina manem amadi mapureba singlembagi seba tawduna nungaina panki adubu wakhal tadraba koktang amadi tawngambi migi imungi khandabi kabuklei mahakadi thamoi sakna wana punsi lenbata takhirami